ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏꯇꯝꯕꯒꯤ 363ꯁꯨꯕ ꯁꯔꯨꯛ ꯑꯗꯨ ꯄꯨꯗꯨꯅ ꯂꯥꯛꯆꯔꯤ꯫ ꯍꯧꯖꯤꯛ ꯃꯌꯥꯝ ꯄꯨꯟꯅ ꯋꯥꯔꯤ ꯃꯈꯥ ꯑꯁꯤ ꯑꯃꯨꯛ ꯇꯥꯃꯤꯟꯅꯔꯁꯤꯗꯣ꯫ ꯇꯝꯌꯥꯊꯦꯜ ꯈꯨꯜꯒꯤ ꯑꯀꯣꯏꯕꯗ ꯑꯣꯏꯔꯛꯂꯤꯕ ꯑꯃꯗꯤ ꯍꯣꯡꯂꯛꯂꯤꯕ ꯈꯨꯗꯛ ꯑꯁꯤ ꯐꯤꯕꯝꯁꯤꯡ ꯑꯗꯨ ꯎꯕꯗ ꯑꯃꯥꯏꯕ ꯇꯣꯂꯦꯟ ꯈꯣꯏꯒꯤ ꯏꯃꯨꯡ ꯂꯨꯁꯤ ꯑꯃꯗꯤ ꯃꯃꯥ ꯊꯔꯤꯛ ꯊꯥ ꯑꯗꯨꯗꯤ ꯃꯛꯂꯥꯛꯀ ꯊꯛ ꯊꯛ ꯅꯤꯛꯈꯩ ꯀꯤꯕꯅꯤ꯫ ꯑꯃꯁꯨꯡ ꯃꯅꯤ ꯑꯗꯨꯁꯨ ꯃꯉꯥꯏꯔꯤ꯫ ꯃꯍꯥꯛꯀꯤ ꯂꯣꯏꯅꯕꯤ ꯅꯧꯅ ꯌꯨꯝ ꯑꯁꯤꯗ ꯊꯨꯡꯂꯔꯤꯕ ꯃꯍꯥꯛꯄꯨ ꯁꯦꯟꯅꯅꯕ ꯍꯣꯠꯅꯕꯗ ꯑꯋꯥꯕ ꯑꯃ ꯑꯣꯏꯔꯤ꯫ ꯂꯥꯎ ꯈꯣꯡꯗꯨꯅ ꯀꯞꯄꯨ ꯀꯞꯂꯛꯏ꯫ ꯏꯃꯨꯡ ꯑꯗꯨꯗ ꯂꯩꯅ ꯂꯩꯅ ꯃꯅꯤꯅ, "ꯑꯣꯟꯊꯣꯛꯄꯅꯤꯗ ꯃꯁꯤꯒꯤ ꯅꯨꯄꯤꯁꯦ꯫ ꯃꯄꯥꯜꯗ ꯅꯣꯡ ꯈꯣꯡ ꯑꯀꯥꯛ ꯑꯔꯥꯎ ꯇꯧꯔꯤꯕꯁꯤ ꯏꯃꯨꯡꯗ ꯂꯩꯕ ꯃꯍꯥꯛꯅ ꯀꯤꯔꯤꯕꯁꯤꯕꯨ ꯀꯔꯤꯅꯣ? ꯀꯞꯀꯅꯨ ꯍꯥꯏ ꯋꯥꯅꯤ ꯅꯪꯕꯣ꯫" ꯅꯨꯄꯤ ꯑꯗꯨꯅ ꯃꯈꯣꯏꯒꯤ ꯃꯔꯣꯜꯗ ꯄꯪꯉꯥꯡꯗ ꯉꯥꯡꯏ꯫ ꯃꯅꯤꯁꯨ ꯃꯀꯣꯛ ꯄꯥꯏꯔꯒ ꯈꯥꯡꯏ꯫ ꯑꯃꯔꯣꯝꯗꯅ ꯑꯃꯥꯏꯕ ꯇꯣꯂꯦꯟꯅ ꯃꯍꯥꯛꯀꯤ ꯃꯇꯥꯎ ꯀꯥꯔꯣꯡꯗ ꯄꯨꯝꯅꯃꯛ ꯁꯤꯟꯅꯈ꯭ꯔꯦ꯫ ꯃꯇꯥꯎ ꯀꯥꯔꯣꯡꯅ ꯇꯔꯥꯏꯅ ꯁꯥꯃꯨ ꯃꯌꯨꯡ ꯌꯥꯕ ꯉꯝꯒꯅꯤ ꯍꯥꯏꯕꯗꯨꯗ ꯃꯤꯠꯅ ꯀꯨꯞꯄꯗ ꯀꯥꯔꯣꯡ ꯑꯗꯣ ꯑꯃꯝꯕ ꯅꯣꯡꯄꯨꯕ ꯂꯩꯆꯤꯜ ꯃꯔꯛ ꯑꯗꯨꯗ ꯃꯍꯥꯛꯀꯤ ꯑꯉꯧꯕꯒ ꯑꯃꯨꯕꯒ ꯃꯔꯥꯡꯕ ꯀꯕꯣꯀꯣꯏ ꯑꯗꯨ ꯑꯣꯜꯂꯒ ꯃꯁꯥꯇꯨ ꯐꯥꯡꯈꯠꯂꯒ ꯑꯗꯨꯃꯛ ꯁꯋꯥ ꯎꯆꯦꯛꯀꯨꯝ ꯄꯥꯏꯈꯠꯈ꯭ꯔꯦ꯫ ꯅꯣꯡ ꯑꯗꯨ ꯑꯇꯤꯌꯥ ꯊꯛ ꯇꯝꯅ ꯃꯍꯥꯛꯅ ꯄꯥꯏꯈꯠꯈ꯭ꯔꯤꯕꯗꯣ ꯂꯩ ꯄꯥꯏꯕ ꯈꯣꯌꯨꯝ ꯂꯥꯏ ꯑꯗꯨꯒ ꯁꯥꯃꯨ ꯃꯌꯨꯡ ꯌꯥꯅꯕꯒꯤꯗꯃꯛꯇ꯫ ꯆꯩꯔꯛ ꯑꯁꯤꯗ ꯑꯃꯥꯏꯕ ꯇꯣꯂꯦꯟꯅ ꯃꯈꯣꯏ ꯈꯨꯜ ꯑꯁꯤꯒꯤ ꯑꯀꯣꯏꯕꯗ ꯉꯥꯛ ꯁꯦꯟꯅꯕꯒꯤꯗꯃꯛꯇ ꯄꯥꯝꯕꯩ ꯀꯌꯥꯁꯨ ꯌꯥꯠꯂꯝꯃꯤ꯫ ꯃꯆꯥꯅꯤꯄꯥ ꯂꯥꯏꯉꯝꯒꯤ ꯃꯐꯝꯗꯗꯤ ꯃꯇꯦꯡ ꯄꯥꯡꯅꯕꯒꯤꯗꯃꯛꯇ ꯃꯍꯥꯛꯅ ꯑꯌꯥꯕ ꯄꯤꯔꯝꯗꯦ꯫ ꯑꯃꯥꯏꯕ ꯀꯥꯔꯣꯡ ꯑꯗꯣ ꯈꯨꯜ ꯑꯗꯨꯒꯤ ꯑꯀꯣꯏꯕꯗ ꯂꯩꯅ ꯂꯩꯅ ꯄꯥꯏꯔꯒ ꯑꯁꯨꯝ ꯌꯦꯡꯂꯛꯄꯗ ꯃꯍꯥꯛꯅ ꯎꯔꯦ꯫ ꯈꯨꯜ ꯑꯁꯤꯒꯤ ꯅꯣꯡꯆꯨꯞ ꯃꯥꯏꯀꯩ ꯑꯁꯣꯝꯗꯒꯤ ꯑꯃꯪꯕ ꯅꯣꯡ ꯄꯨꯕ ꯂꯩꯆꯤꯜ ꯃꯔꯛ ꯑꯁꯤꯗꯒꯤ ꯀꯅꯥꯒꯨꯝꯕ ꯑꯃꯈꯛ ꯃꯥꯂꯪ ꯄꯥꯜ ꯑꯁꯤꯗ ꯄꯥꯏꯔꯒ ꯂꯩꯔꯤꯕꯁꯤꯕꯨ꯫ ꯑꯣ, ꯃꯁꯤ ꯑꯣꯏꯕ ꯇꯥꯏ, ꯂꯩ ꯄꯥꯏꯕ ꯈꯣꯌꯨꯝ ꯂꯥꯏ ꯑꯗꯣ꯫ ꯑꯁꯨꯝꯅ ꯍꯥꯏꯔꯒ ꯃꯍꯥꯛ ꯃꯗꯨꯒꯤ ꯃꯥꯏꯀꯩ ꯇꯝꯅ ꯄꯥꯏꯁꯤꯜꯂꯛꯄꯅꯤ꯫ ꯃꯅꯥꯛ ꯌꯧꯔꯕ ꯀꯥꯟꯗ ꯀꯅꯥꯁꯨ ꯂꯩꯔꯝꯗꯦ꯫ ꯍꯨꯠ ꯍꯨꯠ ꯂꯩꯔꯒ ꯌꯦꯡꯉꯤ꯫ ꯎꯔꯦ ꯍꯧꯖꯤꯛꯇꯤ ꯀꯥꯔꯣꯡꯅ ꯃꯍꯥꯛꯀꯤ ꯃꯁꯥꯁꯤꯗꯒꯤ ꯈꯔ ꯂꯥꯞꯊꯣꯛꯅ ꯂꯩ ꯄꯥꯏꯕ ꯈꯣꯌꯨꯝ ꯂꯥꯏꯗꯨ ꯂꯩꯔꯤꯕꯗꯣ ꯀꯥꯔꯣꯡꯅ ꯈꯪꯂꯦ꯫ ꯃꯍꯥꯛꯀꯤꯁꯤ ꯏꯕꯥꯅꯤ ꯁꯥ ꯃꯌꯣꯡ ꯌꯥꯁꯤ꯫ ꯑꯗꯨꯕꯨ ꯇꯝꯌꯥꯊꯦꯜ ꯈꯨꯜ ꯑꯁꯤꯗꯒꯤ ꯑꯩꯕꯨ ꯑꯗꯨꯃꯛ ꯄꯨꯊꯣꯛꯂꯤꯕꯁꯤꯅ ꯀꯔꯤꯒꯤꯅꯣ? ꯈꯨꯜ ꯑꯁꯤꯗꯒꯤ ꯃꯍꯥꯛꯅ ꯈꯔ ꯂꯥꯞꯊꯣꯛꯄ ꯃꯐꯝ ꯑꯃꯗ ꯏꯕꯥꯅꯤ ꯁꯥꯃꯨ ꯃꯌꯣꯡ ꯌꯥꯕ ꯄꯥꯝꯕ ꯁꯣꯏꯗꯅ ꯑꯣꯏꯔꯝꯕ ꯇꯥꯏ꯫ ꯂꯩꯔꯝꯃꯨꯗꯣ ꯉꯁꯤꯗꯤ ꯂꯩ ꯄꯥꯏꯕ ꯈꯣꯌꯨꯝ ꯂꯥꯏ꯫ ꯑꯩꯒꯤ ꯏꯇꯤꯛ ꯏꯌꯥꯏ ꯄꯨꯝꯅꯃꯛ ꯅꯥ ꯈꯪꯍꯜꯂꯒꯗꯕꯅꯤ꯫ ꯅꯄꯥ ꯄꯥꯡꯍꯟꯕꯒꯤ ꯃꯇꯤꯛ ꯃꯌꯥꯏ ꯁꯨꯅ ꯇꯤꯜꯂꯔꯕꯅꯤ ꯑꯩꯍꯥꯛꯇꯤ꯫ ꯑꯁꯤ ꯍꯥꯏꯔꯒ ꯃꯁꯥ ꯄꯥꯟꯕ ꯀꯕꯣꯀꯩ ꯑꯣꯜꯂꯕ ꯀꯥꯔꯣꯡ ꯑꯗꯨ ꯃꯂꯪ ꯄꯥꯜꯂꯗꯨ ꯄꯥꯏꯗꯨꯅ ꯇꯥꯃꯤꯌꯥꯊꯦꯜ ꯈꯨꯜ ꯑꯗꯨꯗꯒꯤ ꯈꯔꯗꯤ ꯂꯥꯞꯊꯣꯔꯛꯂꯤ꯫ ꯈꯨꯜ ꯑꯗꯨꯅ ꯑꯃꯝꯕ ꯅꯣꯡ ꯄꯨꯕ ꯂꯩꯆꯤꯜ ꯀꯌꯥꯒ ꯑꯈꯥꯛ ꯑꯔꯥꯎ ꯀꯌꯥꯒ ꯂꯣꯏꯅꯗꯨꯅ ꯍꯩꯊꯔꯤ꯫ ꯑꯃꯥꯏꯕ ꯀꯥꯔꯣꯡꯅ ꯈꯨꯜ ꯑꯗꯨꯗꯒꯤ ꯂꯥꯞꯊꯣꯔꯛꯂꯕ ꯀꯥꯟꯗ ꯃꯍꯥꯛꯀꯤ ꯃꯃꯥꯡꯗ ꯂꯩ ꯄꯥꯏꯕ ꯈꯣꯌꯨꯝ ꯂꯥꯏ ꯃꯃꯤꯠ ꯇꯔꯨꯛ ꯄꯥꯟꯕꯗꯣ ꯃꯗꯨ ꯂꯪꯅ ꯐꯝꯗꯦꯡꯂꯒ ꯂꯩꯔꯤ꯫ ꯃꯂꯪ ꯄꯥꯜ ꯑꯗꯨꯗ ꯀꯔꯤꯒꯨꯝꯕ ꯑꯃꯗ ꯐꯝꯗꯦꯡꯒꯨꯝ ꯇꯧꯔꯤ꯫ ꯑꯃꯥꯏꯕ ꯀꯥꯔꯣꯡꯅ ꯃꯤꯇ꯭ꯔꯪ ꯂꯥꯡ ꯊꯥꯛꯄ ꯍꯧꯔꯦꯗꯅ꯫ ꯅꯨꯡꯁꯤꯠ ꯃꯩꯔꯝ ꯑꯁꯤꯗ ꯃꯍꯥꯛꯅ ꯐꯝꯗꯦꯡꯂꯤꯕꯗꯤ, ꯑꯣ, ꯅꯨꯡꯁꯤꯠ ꯀꯧꯕ ꯈꯣꯌꯨꯝ ꯂꯥꯏ ꯃꯍꯥꯛ ꯑꯁꯤ ꯃꯁꯤꯒꯤ ꯂꯩ ꯄꯥꯏꯕ ꯈꯣꯌꯨꯝ ꯂꯥꯏ ꯑꯁꯤꯒ ꯇꯣꯠꯅ ꯇꯤꯟꯅꯗꯨꯅ ꯃꯇꯦꯛ ꯃꯌꯥꯏ ꯃꯁꯥ ꯑꯁꯤꯗ ꯁꯨꯅ ꯌꯥꯎꯔꯛꯏ꯫ ꯈꯪꯉꯅꯤꯅ ꯁꯥꯔꯤ ꯁꯣꯡ ꯑꯁꯤꯗꯤ ꯅꯍꯥꯛ ꯑꯩꯒꯤ ꯏꯇꯤꯛ ꯏꯌꯥꯏ ꯁꯨꯅ ꯈꯪꯍꯜꯂꯒꯗꯕꯅꯤ꯫ ꯑꯁꯤ ꯍꯥꯏꯔꯒ ꯑꯃꯥꯏꯕ ꯀꯥꯔꯣꯡ ꯑꯗꯣ ꯃꯥꯒꯤ ꯁꯑꯣꯡ ꯁꯗꯥꯗ ꯑꯣꯜꯂꯒ ꯃꯍꯥꯛꯀꯤ ꯃꯌꯥꯗꯣ ꯂꯥꯎꯅ ꯀꯥꯊꯣꯛꯂꯒ ꯃꯈꯨꯠ ꯃꯁꯥꯗꯨ ꯇꯤꯡꯊꯣꯛꯂꯒ ꯄꯥꯏꯁꯤꯜꯂꯛꯄꯅꯤ꯫ ꯂꯩ ꯄꯥꯏꯕ ꯈꯣꯌꯨꯝ ꯂꯥꯏ ꯑꯗꯨꯅ ꯇꯔꯥꯏꯅ ꯃꯍꯥꯛꯀꯤ ꯃꯅꯥꯛꯇ ꯈꯤꯟꯗꯨꯅ ꯊꯝꯂꯤꯕ ꯂꯩ ꯑꯗꯨ ꯄꯥꯏꯈꯠꯂꯒ ꯑꯃꯥꯏꯕ ꯀꯥꯔꯣꯡꯒꯤ ꯃꯁꯥꯗ ꯙꯨꯞ ꯂꯥꯎꯅ ꯊꯥꯔꯛꯄꯅꯤ꯫ ꯀꯥꯔꯣꯡ ꯐꯅ ꯁꯥꯡꯅ ꯃꯍꯥꯛ ꯄꯥꯏꯊꯣꯔꯛꯄꯅꯤ꯫ ꯃꯍꯥꯛ ꯃꯁꯥꯗ ꯑꯉꯛꯄ ꯑꯃꯁꯨ ꯄꯣꯛꯏ꯫ ꯃꯈꯨꯠ ꯃꯁꯥꯗꯨ ꯌꯦꯡꯖꯔꯤ꯫ ꯃꯂꯪ ꯄꯥꯜ ꯑꯗꯨꯗ ꯄꯥꯏꯅ ꯄꯥꯏꯅ ꯃꯆꯤꯜꯗ ꯑꯁꯨꯝꯅ ꯁꯣꯜꯂꯤ꯫ ꯀꯔꯤ ꯃꯇꯧꯅꯣ ꯁꯤꯗꯤ? ꯄꯥꯡꯍꯟꯕ ꯈꯣꯌꯨꯝ ꯂꯥꯏꯒꯤ ꯃꯇꯤꯛ ꯃꯌꯥꯏ ꯁꯨꯅ ꯌꯥꯎꯔꯕ ꯑꯩꯍꯥꯛꯅ ꯂꯩ ꯄꯥꯏꯕ ꯈꯣꯌꯨꯝ ꯂꯥꯏꯒꯤ ꯂꯩ ꯑꯃꯨꯛ ꯈꯨꯠꯊꯥꯗ ꯑꯁꯨꯛ ꯁꯥꯅ ꯄꯥꯏꯊꯣꯔꯛꯄꯅꯤ꯫ ꯑꯩꯒꯤ ꯏꯁꯥꯁꯤꯗ ꯃꯍꯥꯛꯀ ꯁꯥꯃꯨ ꯃꯌꯣꯡ ꯌꯥꯕꯗ ꯏꯁꯣꯟ ꯁꯣꯟꯊꯕꯒꯨꯝ, ꯇꯨꯐꯛ ꯇꯨꯐꯥꯏ ꯏꯆꯟ ꯆꯟꯕꯒꯨꯝ ꯇꯧꯔꯤꯕꯁꯤꯅ ꯀꯔꯤꯒꯤ? ꯑꯁꯨꯝꯅ ꯍꯥꯏꯔꯤꯉꯩ ꯆꯔꯛꯇ ꯃꯍꯥꯛꯀꯤ ꯃꯤꯠꯃꯥꯡꯃꯛꯇꯗ, ꯃꯤꯀꯨꯞ ꯑꯁꯤꯃꯛꯇꯗ ꯂꯩ ꯄꯥꯏꯕ ꯈꯣꯌꯨꯝ ꯂꯥꯏꯗꯨ ꯂꯦꯞꯂꯛꯏ꯫ ꯑꯗꯨꯒ ꯀꯥꯔꯣꯡꯒꯤ ꯃꯥꯏꯀꯩ ꯇꯝꯅ ꯂꯩꯗꯨ ꯄꯥꯏꯔꯒ ꯑꯃꯨꯛ ꯄꯥꯏꯁꯤꯜꯂꯛꯄꯅꯤ꯫ ꯀꯥꯔꯣꯡ ꯍꯩꯅ ꯁꯤꯡꯅ ꯃꯍꯥꯛ ꯃꯁꯥ ꯄꯥꯏꯔꯕ ꯀꯕꯣꯀꯩꯗꯨ ꯑꯣꯜꯂꯕꯅꯤꯅ ꯐꯠ ꯂꯥꯎꯅ ꯂꯩꯊꯣꯛꯏ꯫ ꯃꯍꯥꯛꯅ ꯂꯩꯊꯣꯛꯂꯤꯕ ꯃꯈꯩ ꯈꯨꯠꯊꯥ ꯈꯨꯠꯂꯦ ꯑꯗꯨ ꯑꯗꯨꯃꯛ ꯊꯨꯅ ꯂꯩ ꯄꯥꯏꯕ ꯈꯣꯌꯨꯝ ꯂꯥꯏꯗꯨꯅ ꯆꯥꯎꯔꯕ ꯂꯩ ꯑꯗꯨ ꯀꯟꯅ ꯀꯟꯅ ꯍꯥꯏꯔꯤ꯫ ꯃꯃꯤꯠ ꯇꯔꯨꯛ ꯄꯥꯜꯂꯤꯕꯗꯨꯁꯨ ꯈꯥꯝꯕꯤ ꯃꯩ ꯑꯔꯥꯕꯅ ꯉꯔꯪ ꯉꯔꯪ ꯆꯥꯛꯂꯕꯒꯨꯝꯅ ꯑꯗꯨꯃꯛ ꯆꯥꯛꯂꯤ꯫ ꯀꯥꯔꯣꯡ ꯃꯁꯥ ꯑꯁꯤꯗ ꯑꯀꯤꯕ ꯑꯃ ꯑꯗꯨꯝ ꯄꯣꯛꯂꯤ꯫ ꯄꯥꯡꯍꯟꯕ ꯈꯣꯌꯨꯝ ꯂꯥꯏꯒꯤ ꯃꯇꯤꯛ ꯃꯌꯥꯏꯗꯨ ꯃꯥꯡꯈ꯭ꯔꯕꯔꯥ ꯍꯥꯏꯅ ꯃꯁꯥꯗꯁꯨ ꯈꯟꯖꯔꯝꯃꯤ꯫ ꯃꯍꯥꯛꯅ ꯂꯩ ꯄꯥꯏꯕ ꯈꯣꯌꯨꯝ ꯂꯥꯏ ꯄꯨꯛꯅꯤꯡ ꯑꯗꯨꯕꯨ ꯇꯞꯊꯅ ꯑꯁꯨꯝꯅ ꯊꯦꯝꯂꯛꯂꯝꯃꯤ꯫ "ꯍꯥꯏ ꯂꯩ ꯄꯥꯏꯕ ꯈꯣꯌꯨꯝ ꯂꯥꯏ, ꯑꯃꯨꯛꯇ ꯇꯞꯊꯈꯣ꯫ ꯑꯩꯕꯨ ꯅꯍꯥꯛꯅ ꯃꯥꯏꯊꯤꯕ ꯄꯤꯗ꯭ꯔꯤꯉꯩ ꯃꯃꯥꯡꯗ ꯑꯩꯅ ꯈꯪꯅꯤꯡꯂꯤꯕ ꯋꯥꯍꯪ ꯑꯁꯤꯒꯤ ꯄꯥꯎꯈꯨꯝ ꯑꯁꯤ ꯅꯍꯥꯛꯅ ꯑꯩꯉꯣꯟꯗ ꯃꯇꯤꯛ ꯆꯥꯅ ꯈꯪꯍꯟꯕꯤꯔꯣ꯫" ꯂꯩ ꯄꯥꯏꯕ ꯈꯣꯌꯨꯝ ꯂꯥꯏ ꯃꯃꯤꯠ ꯇꯔꯨꯛ ꯑꯗꯨ ꯉꯥꯡꯁꯪ ꯉꯥꯡꯅ ꯑꯃꯥꯏꯕ ꯀꯥꯔꯣꯡꯗ ꯌꯦꯡꯉꯤ꯫ ꯃꯈꯨꯠꯇ ꯂꯩ ꯑꯗꯨ ꯋꯥꯡꯅ ꯊꯥꯡꯒꯠꯂꯒ ꯑꯁꯨꯝꯅ, "ꯍꯥꯏꯔꯣ, ꯅꯪꯒꯤ ꯁꯤꯔꯝꯗꯥꯏ ꯃꯤꯀꯨꯞ ꯑꯁꯤꯗ ꯅꯪꯅ ꯍꯪꯅꯤꯡꯕ ꯋꯥꯍꯪ ꯑꯗꯨ ꯑꯩꯉꯣꯟꯗ ꯍꯪꯉꯨ꯫ ꯄꯥꯎꯈꯨꯝ ꯃꯇꯤꯛ ꯆꯥꯅ ꯄꯤꯔꯝꯒꯦ꯫" ꯑꯃꯥꯏꯕ ꯀꯥꯔꯣꯡꯅ, "ꯑꯩꯒꯤ ꯏꯁꯥꯁꯤ ꯅꯪꯒꯤ ꯅꯄꯥꯕꯨꯡ ꯄꯥꯡꯉꯟꯕ ꯈꯣꯌꯨꯝ ꯂꯥꯏꯒꯤ ꯃꯇꯤꯛ ꯃꯌꯥꯏ ꯁꯨꯅ ꯌꯥꯎꯔꯕꯅꯤ꯫ ꯃꯍꯥꯛꯅ ꯑꯩꯉꯣꯟꯗ ꯄꯤꯅꯕꯤꯔꯛꯈꯤꯕꯅꯤ꯫ ꯑꯗꯨꯒ ꯃꯇꯧ ꯀꯔꯝꯅ ꯅꯍꯥꯛꯀ ꯁꯥꯃꯨ ꯃꯌꯣꯡ ꯌꯥꯕꯗ ꯑꯩ ꯇꯅꯣꯞ ꯇꯅꯣꯞꯂꯤꯕ, ꯁꯥ ꯃꯄꯥꯡꯒꯜ ꯃꯌꯦꯡ ꯇꯥꯕꯒꯨꯝ ꯇꯧꯔꯤꯕ, ꯃꯁꯤꯕꯨ ꯀꯔꯤꯒꯤꯅꯣ?" ꯂꯩ ꯄꯥꯏꯕ ꯈꯣꯌꯨꯝ ꯂꯥꯏ ꯑꯗꯨ ꯈꯥꯛꯅ ꯈꯥꯛꯅ ꯅꯣꯛꯏ꯫ ꯑꯗꯨꯒ ꯌꯥꯝꯅ ꯊꯑꯣꯏ ꯎꯁꯤꯠꯇꯅ ꯑꯁꯨꯝꯅ ꯀꯥꯔꯣꯡꯗ, "ꯃꯗꯨ ꯐꯥꯎꯕ ꯅꯍꯥꯛꯅ ꯈꯪꯖꯗ꯭ꯔꯤꯕ꯭ꯔꯥ? ꯑꯩꯒꯤ ꯍꯦꯛ ꯏꯄꯥꯃꯛꯅꯤ ꯄꯥꯡꯉꯟꯕ ꯈꯣꯌꯨꯝ ꯂꯥꯏ꯫ ꯃꯍꯥꯛꯀꯤ ꯃꯇꯤꯛ ꯃꯌꯥꯏ ꯅꯁꯥꯗ ꯁꯨꯅ ꯇꯤꯜꯂꯔꯕꯁꯨ, ꯃꯆꯥ ꯑꯩꯒꯤ ꯃꯇꯤꯛ ꯃꯌꯥꯏꯅ ꯃꯉꯣꯟꯗꯒꯤ ꯍꯦꯟꯊꯣꯏꯕꯅꯤ꯫ ꯑꯩꯒꯤ ꯁꯛꯇꯝ ꯎꯕꯃꯛꯇꯗ ꯃꯍꯥꯛꯀꯤ ꯃꯇꯤꯛ ꯃꯌꯥꯏ ꯄꯨꯝꯅꯃꯛ ꯍꯜꯂꯔꯒꯅꯤ꯫ ꯑꯩ ꯑꯁꯤ ꯅꯍꯥꯛ ꯀꯅꯥꯅꯣ ꯈꯪꯗ꯭ꯔ ꯃꯥꯜꯂꯤ꯫ ꯂꯩ ꯄꯥꯏꯕ ꯈꯣꯌꯨꯝ ꯂꯥꯏ, ꯀꯣꯂꯣꯏ ꯃꯤꯡꯂꯦꯟ ꯀꯅꯥꯅꯁꯨ ꯈꯪꯗꯕ ꯑꯗꯨꯒꯨꯝꯂꯕ ꯃꯇꯤꯛ ꯃꯌꯥꯏ ꯄꯨꯔꯕꯅꯤ꯫" ꯑꯁꯤ ꯍꯥꯏꯔꯒ ꯂꯩ ꯑꯗꯨ ꯃꯍꯥꯛꯅ ꯑꯔꯩꯕꯤ ꯊꯥꯔꯒ ꯀꯥꯔꯣꯡꯒꯤ ꯃꯁꯥ ꯃꯊꯛ ꯃꯄꯥꯗ ꯗꯨꯛ ꯍꯥꯏꯅ ꯊꯥꯔꯛꯄꯅꯤ꯫ ꯀꯥꯔꯣꯡ ꯑꯗꯨ ꯍꯟꯗꯛꯇꯤ ꯂꯩꯊꯣꯛꯄ ꯅꯪꯍꯧꯗ꯭ꯔꯦ꯫ ꯋꯥ ꯉꯥꯡꯕꯁꯨ ꯉꯝꯗꯒꯨꯝ ꯇꯧ꯫ ꯂꯩꯌꯩ ꯑꯗꯨꯅ ꯃꯊꯕꯥꯛ ꯑꯗꯨꯗ ꯁꯥꯐꯨ ꯀꯟꯅ ꯊꯥꯔꯛꯄꯗ ꯃꯌꯥꯗꯨꯗꯒꯤ ꯏꯈꯦꯡ ꯀꯌꯥꯁꯨ ꯄꯥꯏꯊꯣꯔꯛꯂꯝꯃꯤ꯫ ꯑꯗꯨꯒ ꯃꯤꯠꯅ ꯀꯨꯞꯄꯗ ꯃꯁꯥ ꯑꯗꯨ ꯃꯐꯝ ꯑꯗꯨꯗꯒꯤ ꯌꯥꯡꯅ ꯄꯥꯏꯈ꯭ꯔꯒ ꯇꯝꯌꯥꯊꯦꯜ ꯈꯨꯜ ꯑꯁꯣꯝꯗ ꯄꯥꯏꯁꯤꯟꯈ꯭ꯔꯦ꯫ ꯂꯩ ꯄꯥꯏꯕ ꯈꯣꯌꯨꯝ ꯂꯥꯏ ꯂꯩ ꯑꯗꯨ ꯄꯥꯏꯅ ꯃꯈꯨꯠ ꯑꯗꯨ ꯐꯟꯇꯣꯛꯂꯒ ꯈꯥꯛꯅ ꯈꯥꯛꯅ ꯅꯣꯛꯂꯤ꯫ ꯑꯁꯣꯝꯗꯅ ꯑꯃꯥꯏꯕ ꯇꯣꯂꯦꯟꯁꯨ ꯃꯥꯏꯀꯩ ꯃꯔꯤ ꯁꯨꯡꯗꯥꯏ ꯅꯤꯄꯥꯜ ꯑꯗꯣ ꯃꯍꯥꯛ ꯀꯣꯏꯌꯦꯡ ꯀꯣꯏꯌꯦꯡ ꯌꯦꯡꯅ ꯁꯪꯂꯤꯕꯅꯤ꯫ ꯃꯇꯝ ꯑꯁꯤꯗ ꯑꯀꯟꯕ ꯅꯣꯡꯈꯣꯡ ꯃꯔꯛ ꯑꯗꯨꯗ ꯃꯍꯥꯛꯀꯤ ꯃꯇꯥꯎ ꯑꯃꯥꯏꯕ ꯀꯥꯔꯣꯡ ꯑꯗꯣ ꯌꯥꯡꯅ ꯄꯥꯏꯁꯤꯜꯂꯛꯂꯒ ꯃꯈꯣꯏꯒꯤ ꯈꯨꯜꯒꯤ ꯂꯝꯄꯥꯛ ꯑꯗꯨꯒꯤ ꯃꯌꯥꯏ ꯆꯕꯨꯛꯇ ꯇꯥꯈ꯭ꯔꯦ꯫ ꯃꯗꯨ ꯎꯕꯗ ꯇꯣꯂꯦꯟꯁꯨ ꯆꯪꯁꯤꯜꯂꯛꯂꯝꯃꯤ꯫ ꯎꯔꯦ, ꯀꯥꯔꯣꯡꯒꯤ ꯁꯛꯇꯝ ꯄꯥꯜ ꯑꯗꯣ ꯀꯕꯣꯀꯩ ꯑꯗꯨ ꯅꯥꯊꯩꯔꯒ ꯇꯥꯏꯕꯪ ꯃꯤꯑꯣꯏꯕꯒꯤ ꯁꯛꯇꯝ ꯑꯣꯜꯂꯒ ꯌꯥꯝꯅ ꯇꯝꯊꯤꯅ ꯁꯣꯛꯂꯒ ꯏꯈꯦꯡ ꯅꯥꯌꯦꯡ ꯇꯥꯔꯒ ꯌꯥꯏꯇꯝꯕꯒꯤ ꯁꯒꯣꯜꯒꯤ ꯃꯤꯇꯝ ꯂꯩꯔꯨꯗꯨꯒꯤ ꯃꯅꯥꯛꯃꯛꯇꯗ ꯊꯨꯞꯆꯤꯜꯂꯒ ꯇꯥꯔꯒ ꯂꯩꯔꯤꯕꯗꯣ꯫ ꯑꯃꯥꯏꯕ ꯇꯣꯂꯦꯟ ꯍꯧꯖꯤꯛꯇꯤ ꯃꯁꯥꯗ ꯈꯪꯂꯤ꯫ ꯂꯩ ꯄꯥꯏꯕ ꯈꯣꯌꯨꯝ ꯂꯥꯏꯒꯤ ꯃꯇꯤꯛ ꯃꯌꯥꯏꯁꯤ ꯍꯥꯟꯅꯗꯒꯤꯁꯨ ꯍꯦꯟꯅ ꯍꯧꯖꯤꯛꯅ ꯀꯟꯈ꯭ꯔꯦ ꯍꯥꯏꯕꯗꯨ ꯀꯥꯔꯣꯡꯒꯤ ꯍꯛꯆꯥꯡ ꯑꯗꯨ ꯃꯍꯥꯛꯅ ꯊꯥꯡꯂꯒ ꯄꯨꯔꯛꯂꯝꯃꯤ꯫ ꯃꯍꯥꯛꯀꯤ ꯃꯌꯨꯝ ꯃꯣꯡꯕ ꯃꯔꯥꯟ ꯌꯥꯏꯗ ꯏꯔꯦꯟꯖꯅ ꯊꯅꯝꯂꯒ ꯍꯧꯖꯤꯛꯇꯤ ꯃꯍꯥꯛ ꯂꯩ ꯄꯥꯏꯕ ꯈꯣꯌꯨꯝ ꯂꯥꯏꯒ ꯑꯔꯣꯏꯕꯤ ꯊꯥꯗꯅ ꯁꯥ ꯃꯌꯣꯡ ꯌꯥꯕꯒꯤꯗꯃꯛꯇ ꯃꯍꯥꯛꯀꯤ ꯃꯥꯏꯀꯩ ꯇꯝꯅ ꯄꯥꯏꯔꯒ ꯂꯥꯛꯏ꯫ ꯑꯃꯥꯏꯕ ꯇꯣꯂꯦꯟꯅ ꯃꯥꯏꯀꯩ ꯃꯔꯤ ꯁꯨꯡꯗꯥꯏ ꯅꯤꯄꯥꯜꯗ ꯀꯣꯏꯅ ꯂꯩꯔꯒ ꯂꯩ ꯄꯥꯏꯕ ꯈꯣꯌꯨꯝ ꯂꯥꯏꯕꯨ ꯀꯧꯕꯗ ꯀꯅꯥꯁꯨ ꯈꯨꯝꯂꯛꯇꯦ꯫ ꯀꯅꯥꯅꯁꯨ ꯊꯣꯛꯂꯗ꯭ꯔꯤ꯫ ꯇꯣꯂꯦꯟ ꯑꯁꯥꯎ ꯈꯝꯃꯤ ꯃꯩꯍꯧꯕ ꯑꯁꯨꯝ ꯑꯁꯨꯝ ꯍꯦꯟꯒꯠꯂꯛꯂꯝꯃꯤ꯫ ꯑꯩꯕꯨ ꯃꯍꯥꯛꯅ ꯂꯧꯅꯝ ꯂꯥꯡ ꯊꯥꯛꯇꯅ ꯑꯩꯒꯤ ꯃꯥꯏꯀꯩꯗꯒꯤ ꯂꯣꯠꯈ꯭ꯔꯕ ꯀꯔꯝꯕ ꯅꯥꯔꯣꯟꯗꯒꯤ ꯑꯃꯨꯛ ꯂꯥꯟꯗꯥꯔꯛꯀꯗꯧꯔꯤꯕꯅꯣ? ꯑꯗꯨꯕꯨ ꯅꯍꯥꯛꯅ ꯈꯪꯖꯒꯗꯕꯗꯤ, ꯑꯩ ꯑꯁꯤ ꯅꯪꯕꯨ ꯂꯥꯟꯕꯤꯅꯕꯒꯤꯗꯃꯛꯇ ꯁꯦꯝꯕꯤꯕ ꯃꯄꯨ ꯃꯍꯥꯛꯅ ꯊꯥꯔꯛꯄꯅꯤ ꯍꯥꯏꯕꯁꯤ ꯅꯍꯥꯛ ꯀꯩꯗꯧꯅꯨꯡꯗ ꯀꯥꯎꯒꯅꯨ꯫ ꯀꯗꯥꯏ? ꯊꯣꯔꯛꯎ꯫ ꯅꯪꯅ ꯈꯣꯌꯨꯝ ꯂꯥꯏꯔꯝꯂꯦꯟꯗ ꯑꯁꯤ ꯂꯩꯕꯥꯛꯇ ꯑꯃꯗꯤ ꯇꯣꯉꯥꯟ ꯇꯣꯉꯥꯟꯕ ꯅꯍꯥꯛꯀꯤ ꯇꯥꯏꯕꯪꯗ ꯑꯣꯏꯔꯕꯁꯨ ꯂꯣꯠꯂꯕꯁꯨ ꯑꯩꯒꯤ ꯈꯨꯠꯇꯒꯤ ꯀꯩꯗꯧꯅꯨꯡꯗ ꯅꯥꯟꯊꯣꯛꯇꯨꯅ ꯆꯦꯟꯕ ꯉꯝꯂꯣꯏ꯫ ꯃꯤꯔꯝꯂꯦꯟ ꯂꯥꯏꯔꯝꯂꯦꯟ ꯑꯅꯤꯕꯨ ꯐꯥꯎꯗꯨꯅ ꯆꯠꯄ ꯉꯝꯕ ꯑꯃꯥꯏꯕ ꯇꯣꯂꯦꯟꯅꯤ ꯍꯥꯏꯕꯁꯤ ꯀꯩꯗꯧꯅꯨꯡꯗ ꯀꯥꯎꯐꯗꯦ꯫ ꯑꯁꯨꯝꯅ ꯍꯥꯏꯔꯤꯉꯩ ꯁꯤꯔꯛꯇ ꯇꯝꯌꯥꯊꯦꯜ ꯈꯨꯜ ꯑꯁꯤꯗꯒꯤ ꯈꯔ ꯂꯥꯞꯅ ꯂꯩ ꯄꯥꯏꯕ ꯈꯣꯌꯨꯝ ꯂꯥꯏ ꯃꯁꯥ ꯃꯑꯣꯡ ꯑꯗꯨ ꯐꯜꯂꯒ ꯂꯩ ꯑꯗꯨ ꯂꯦꯡꯕꯥꯟꯗ ꯂꯦꯡꯊꯣꯛꯅꯔꯒ ꯃꯨꯛꯂꯒ ꯄꯥꯏꯔꯒ ꯂꯩꯔꯤꯕꯗꯨ ꯎꯔꯤ꯫ ꯃꯗꯨ ꯎꯕꯗ ꯑꯃꯥꯏꯕ ꯇꯣꯂꯦꯟꯁꯦ ꯄꯟꯊꯕꯗꯧꯅ ꯂꯩ ꯄꯥꯏꯕ ꯈꯣꯌꯨꯝ ꯂꯥꯏꯒꯤ ꯃꯥꯏꯀꯩ ꯇꯝꯅ ꯄꯥꯏꯁꯤꯜꯂꯛꯄꯅꯤ꯫ ꯑꯃꯥꯏꯕ ꯇꯣꯂꯦꯟꯒꯤ ꯃꯊꯕꯥꯛ ꯃꯄꯥ ꯑꯗꯨꯗ ꯁꯅꯥ ꯃꯆꯨ ꯑꯣꯏ ꯂꯪꯇ꯭ꯔꯤꯛ ꯂꯪꯕꯗꯨ ꯉꯥꯟꯊꯣꯏꯔꯒ ꯄꯥꯏꯔꯛꯂꯤ꯫ ꯂꯩ ꯄꯥꯏꯕ ꯈꯣꯌꯨꯝ ꯂꯥꯏ ꯂꯩ ꯑꯗꯨ ꯈꯨꯠꯐꯝ ꯁꯦꯝꯃꯒ ꯂꯩꯔꯤꯕꯅꯤ꯫ ꯑꯃꯥꯏꯕ ꯇꯣꯂꯦꯟ ꯍꯦꯛ ꯄꯥꯏꯁꯤꯜꯂꯛꯄꯒ ꯃꯃꯥꯏꯁꯤꯗ ꯊꯥꯔꯒꯦ, ꯃꯊ꯭ꯋꯥꯏ ꯃꯃꯤ ꯂꯧꯔꯒꯦ, ꯃꯀꯣꯛ ꯑꯁꯤ ꯇꯣꯏꯅ ꯊꯨꯒꯥꯏꯔꯒꯦ ꯍꯥꯏꯅ ꯈꯜꯂꯒ ꯂꯩꯔꯤꯕꯅꯤ꯫ ꯇꯣꯂꯦꯟꯁꯨ ꯃꯤꯠꯅ ꯀꯨꯞꯄꯗ ꯂꯩ ꯄꯥꯏꯕ ꯈꯣꯌꯨꯝ ꯂꯥꯏꯒꯤ ꯃꯃꯥꯡꯗ ꯆꯞꯇꯤꯡ ꯇꯤꯡꯅ ꯂꯦꯞꯂꯔꯤ꯫ ꯄꯟꯊꯕꯗꯧꯗꯤ ꯂꯩ ꯑꯗꯨ ꯁꯥꯐꯨ ꯀꯟꯅ ꯑꯃꯥꯏꯕ ꯇꯣꯂꯦꯟꯒꯤ ꯃꯃꯥꯏ ꯃꯄꯥ ꯃꯀꯣꯛ ꯃꯄꯥ ꯑꯗꯨꯗ ꯊꯥꯔꯛꯄꯅꯤ꯫ ꯑꯗꯨꯕꯨ ꯂꯩ ꯄꯥꯏꯕ ꯈꯣꯌꯨꯝ ꯂꯥꯏꯗꯨꯅ ꯁꯥꯐꯨ ꯀꯟꯅ ꯊꯥꯔꯛꯂꯤꯕꯗꯣ ꯑꯃꯥꯏꯕ ꯇꯣꯂꯦꯟ ꯂꯩꯊꯣꯛꯄ ꯀꯧꯕ ꯂꯩꯇꯦ꯫ ꯃꯍꯥꯛꯀꯤ ꯃꯃꯥꯏ ꯌꯦꯠ ꯊꯪꯕꯗꯨꯗ ꯁꯥꯐꯨ ꯀꯟꯅ ꯊꯥꯜꯂꯤ꯫ ꯑꯗꯨꯕꯨ ꯌꯥꯝꯅ ꯉꯛꯂꯤꯕꯗꯤ ꯑꯃꯥꯏꯕ ꯇꯣꯂꯦꯟ ꯁꯝꯅꯥ ꯃꯐꯩ ꯑꯃ ꯐꯥꯎꯕ ꯂꯩ ꯑꯗꯨꯅ ꯁꯥꯐꯨ ꯀꯟꯅ ꯊꯥꯔꯛꯄꯗ ꯃꯁꯤ ꯂꯦꯡꯂꯝꯗꯦ꯫ ꯂꯩ ꯄꯥꯏꯕ ꯈꯣꯌꯨꯝ ꯂꯥꯏ ꯑꯗꯣ ꯃꯃꯤꯠ ꯇꯔꯨꯛ ꯑꯗꯣ ꯂꯥꯎꯅ ꯄꯥꯡꯊꯣꯛꯂꯒ ꯑꯉꯛꯄ ꯑꯃꯒ ꯂꯣꯏꯅꯅ ꯇꯣꯂꯦꯟꯗ ꯌꯦꯡꯉꯤ꯫ ꯑꯃꯥꯏꯕ ꯇꯣꯂꯦꯟꯅ, "ꯂꯣꯏꯔꯕ꯭ꯔꯥ? ꯅꯍꯥꯛꯀꯤ ꯉꯝꯖꯕ ꯄꯨꯝꯅꯃꯛ ꯃꯇꯥꯡ ꯑꯁꯤꯗ ꯂꯣꯏꯔꯕ꯭ꯔꯥ? ꯑꯃꯨꯛꯀꯁꯨ ꯅꯍꯥꯛꯅ ꯉꯝꯖꯕꯤ ꯊꯥꯗꯅ ꯑꯩꯉꯣꯟꯗ ꯈꯨꯠ ꯊꯥꯔꯛꯎ, ꯑꯩꯉꯣꯟꯗ ꯈꯨꯠ ꯊꯥꯔꯛꯎ꯫" ꯑꯃꯥꯏꯕ ꯇꯣꯂꯦꯟ ꯑꯁꯤ ꯍꯥꯏꯕꯒ ꯂꯩ ꯄꯥꯏꯕ ꯈꯣꯌꯨꯝ ꯂꯩ ꯑꯗꯨ ꯋꯥꯡꯅ ꯊꯥꯡꯒꯠꯂꯤ꯫ ꯃꯍꯥꯛ ꯑꯀꯟꯕ ꯈꯣꯟꯖꯦꯜ ꯑꯃꯗ ꯀꯟꯅ ꯂꯥꯎꯔꯒ ꯑꯃꯥꯏꯕ ꯇꯣꯂꯦꯟꯒꯤ ꯂꯋꯥꯏ ꯂꯦꯝꯐꯨ ꯑꯗꯨ ꯆꯞ ꯆꯥꯅ ꯀꯟꯅ ꯊꯥꯗꯔꯛꯄꯅꯤ꯫ ꯑꯗꯨꯕꯨ ꯍꯟꯗꯛꯃꯨꯛꯁꯨ ꯇꯣꯂꯦꯟ ꯁꯝꯅꯥ ꯃꯐꯩ ꯑꯃ ꯐꯥꯎꯕ ꯂꯦꯡꯗꯦ꯫ ꯃꯁꯥꯗꯨ ꯃꯂꯪ ꯄꯥꯜ ꯑꯗꯨꯗ ꯄꯥꯏꯔꯒ ꯂꯩ꯫ ꯂꯩ ꯄꯥꯏꯕ ꯈꯣꯌꯨꯝ ꯂꯩ ꯉꯛꯄꯅ ꯈꯝ ꯊꯦꯡꯈ꯭ꯔꯦ꯫ "ꯀꯔꯤ ꯃꯇꯧꯅꯣ ꯁꯤꯗꯤ? ꯃꯃꯥꯡꯒꯤ ꯃꯇꯝꯗ ꯑꯩꯅ ꯇꯔꯥ ꯑꯃꯥꯏꯕ ꯇꯣꯂꯦꯟ ꯑꯁꯤꯕꯨ ꯂꯥꯛꯆꯈꯤꯕꯅꯤ꯫ ꯑꯗꯨꯕꯨ ꯉꯁꯤꯗꯤ ꯃꯍꯥꯛ ꯃꯁꯥ ꯁꯝꯅꯥ ꯃꯐꯩ ꯑꯃ ꯐꯥꯎꯕ ꯑꯩꯅ ꯂꯦꯡꯕ ꯉꯝꯗ꯭ꯔꯕ, ꯆꯩꯅꯥ ꯐꯪꯍꯟꯕ ꯉꯝꯗ꯭ꯔꯕ꯫ ꯐꯔꯦ ꯑꯃꯥꯏꯕ ꯇꯣꯂꯦꯟ, ꯅꯪ ꯍꯟꯗꯛ ꯃꯨꯛꯀ ꯑꯩꯉꯣꯟꯗ ꯂꯩ ꯈꯨꯊꯥ ꯑꯃꯒ ꯄꯤꯕꯤꯈꯣ, ꯈꯨꯗꯣꯡꯆꯥꯕ ꯑꯃꯇ ꯄꯤꯕꯤꯈꯣ꯫ ꯍꯟꯗꯛꯃꯨꯛ ꯅꯍꯥꯛꯁꯨ ꯂꯩꯖꯕꯤ ꯊꯥꯗꯅ ꯅꯈ꯭ꯌꯥ ꯁꯤꯛꯇꯅ ꯈꯥꯡꯖꯧ꯫ ꯅꯍꯥꯛ ꯀꯌꯥꯃꯨꯛ ꯌꯥꯝꯅ ꯑꯈꯥꯡ ꯀꯟꯕ ꯇꯥꯏꯕꯪ ꯃꯤꯑꯣꯏꯕꯅꯣ ꯍꯥꯏꯕꯗꯨ ꯌꯦꯡꯕ ꯇꯥꯔꯦꯗꯅ꯫" ꯑꯁꯤ ꯍꯥꯏꯔꯒ ꯂꯩ ꯄꯥꯏꯕ ꯈꯣꯌꯨꯝ ꯂꯩ ꯃꯍꯥꯛꯅ ꯄꯥꯏꯔꯤꯕ ꯂꯩ ꯑꯗꯣ ꯃꯈꯨꯠ ꯅꯥꯝꯃ ꯅꯥꯝꯃꯅ ꯇꯪꯈꯥꯏ ꯇꯪꯈꯥꯏ ꯁꯦꯠꯇꯣꯛꯅꯈ꯭ꯔꯦ꯫ ꯑꯗꯨꯒ ꯃꯈꯨꯠ ꯌꯦꯠꯇ ꯑꯃꯗꯤ ꯑꯣꯏꯗ ꯃꯁꯛ ꯃꯇꯧ ꯆꯞ ꯃꯥꯟꯅꯕ ꯃꯑꯣꯡ ꯃꯔꯤꯜ ꯃꯦꯟ ꯇꯥꯔꯕ ꯂꯩ ꯑꯃꯃꯝ ꯄꯥꯏꯔꯒ ꯑꯃꯥꯏꯕ ꯇꯣꯂꯦꯟꯒꯤ ꯃꯀꯣꯛ ꯑꯣꯏ ꯌꯦꯠ ꯅꯥꯀꯜ ꯅꯥꯀꯜꯗꯒꯤ ꯂꯩ ꯑꯗꯨꯅ ꯁꯥꯐꯨ ꯀꯟꯅ ꯊꯥꯔꯛꯄꯅꯤ꯫ ꯍꯟꯗꯛꯃꯨꯛꯇꯤ ꯑꯃꯥꯏꯕ ꯇꯣꯂꯦꯟꯗꯣ ꯃꯍꯥꯛ ꯂꯩ ꯑꯗꯨꯅ ꯊꯥꯔꯛꯄꯗ ꯃꯁꯥꯗ ꯆꯩꯅꯥ ꯈꯖꯤꯛ ꯐꯪꯕꯒꯨꯝ ꯇꯧꯏ꯫ ꯃꯅꯥꯇꯣꯟꯗꯨꯗꯒꯤ ꯏꯈꯦꯡ ꯈꯔ ꯆꯦꯟꯊꯔꯛꯂꯝꯃꯤ꯫ ꯂꯩ ꯄꯥꯏꯕ ꯈꯣꯌꯨꯝ ꯂꯩ ꯂꯩ ꯑꯅꯤꯗꯨ ꯋꯥꯡꯅ ꯊꯥꯡꯒꯠꯂꯒ ꯃꯈꯧ ꯄꯦꯟꯅ ꯅꯣꯛꯂꯤ꯫ "ꯑꯃꯥꯏꯕ ꯇꯣꯂꯦꯟ, ꯅꯍꯥꯛꯅ ꯉꯝꯖꯕꯤ ꯊꯥꯗꯅ ꯈꯥꯡꯖꯔꯕꯁꯨ ꯍꯧꯖꯤꯛꯇꯤ ꯅꯍꯥꯛ ꯅꯨꯡꯄꯥꯟ ꯊꯤꯠꯂꯦ ꯍꯥꯏꯕꯗꯨ ꯑꯩꯅ ꯈꯪꯂꯤ꯫ ꯑꯩꯒꯤ ꯂꯩ ꯑꯁꯤꯒꯤ ꯈꯨꯠꯊꯥꯗ ꯅꯅꯥꯇꯣꯜꯗꯒꯤ ꯏꯈꯦꯡ ꯑꯉꯥꯡꯕꯕꯨ ꯆꯦꯟꯊꯔꯛꯄꯅꯤ꯫ ꯅꯍꯥꯛꯀꯤ ꯗꯤꯍꯦ ꯄꯨꯝꯅꯃꯛ ꯃꯅꯨꯡꯗꯗꯤ ꯊꯔꯣ ꯃꯔꯣ ꯑꯣꯜꯂꯦ ꯍꯥꯏꯗꯨꯅ ꯇꯥꯛꯄꯅꯤ꯫ ꯀꯔꯤ ꯅꯇꯤꯛ ꯂꯩꯗꯅ ꯑꯩꯒꯤ ꯃꯥꯡꯗ ꯂꯦꯞꯂꯤꯕꯒꯦ? ꯃꯥꯂꯦꯝ ꯇꯥꯏꯕꯪ ꯄꯥꯜ ꯑꯁꯤꯗ ꯂꯩꯔꯤꯕ ꯃꯤꯑꯣꯏ ꯄꯨꯝꯅꯃꯛ ꯑꯩꯒꯤ ꯈꯨꯕꯥꯡ ꯌꯥꯏꯗ ꯂꯩꯕꯅꯤ꯫ ꯑꯩꯒꯤ ꯂꯩ ꯑꯁꯤꯅꯕꯨ ꯂꯥꯟꯕꯤꯕ ꯉꯝꯕꯅꯤ꯫ ꯅꯈꯣꯏꯒꯤ ꯇꯥꯃꯤꯌꯥꯊꯦꯜ ꯈꯨꯜ ꯑꯁꯤꯁꯨ ꯉꯁꯤꯗꯤ ꯑꯩꯒꯤ ꯈꯨꯠꯇꯒꯤ ꯀꯅꯥꯅ ꯀꯟꯕꯤꯕ ꯉꯝꯒꯗꯕ? ꯑꯩꯅ ꯄꯥꯏꯔꯤꯕ ꯂꯩ ꯑꯁꯤꯒꯤ ꯃꯌꯥꯗ ꯏꯐꯨꯜ ꯇꯥꯅ ꯆꯕꯥꯛꯅꯅ ꯁꯦꯝꯄꯥꯛꯀꯨꯝꯅ ꯄꯥꯛꯅ ꯂꯩꯈ꯭ꯔꯒꯗꯕꯅꯤ꯫ ꯅꯈꯣꯏ ꯉꯁꯤꯗꯤ ꯀꯅꯥꯅ ꯀꯟꯕꯤꯒꯗꯕ?" ꯑꯁꯤ ꯍꯥꯏꯔꯒ ꯂꯩ ꯄꯥꯏꯕ ꯈꯣꯌꯨꯝ ꯂꯥꯏ ꯑꯃꯥꯏꯕ ꯇꯣꯂꯦꯟꯒꯤ ꯁꯅꯥ ꯃꯆꯨ ꯐꯨꯗꯣꯛꯂꯤꯕ ꯏꯕꯗꯣ ꯄꯥꯈꯪꯕꯒꯤ ꯃꯌꯦꯛ ꯂꯥꯅ ꯍꯛꯂꯤꯕ ꯃꯄꯥ ꯑꯗꯨꯗ ꯃꯈꯣꯡ ꯈꯣꯡꯄꯥꯛ ꯑꯗꯨꯅ ꯀꯟꯅ ꯀꯥꯎꯔꯛꯄꯅꯤ꯫ ꯑꯃꯥꯏꯕ ꯇꯣꯂꯦꯟ ꯈꯣꯡꯐꯝ ꯈꯔꯗꯤ ꯃꯂꯪ ꯄꯥꯜ ꯑꯗꯨꯗ ꯍꯛꯂꯤ꯫ ꯈꯣꯡꯄꯥꯛ ꯑꯗꯨꯅ ꯍꯦꯛ ꯀꯥꯎꯔꯨꯕꯗꯒꯤ ꯏꯕꯗꯣ ꯄꯥꯈꯪꯕꯒꯤ ꯃꯌꯦꯛ ꯑꯗꯨꯗ ꯂꯩ ꯄꯥꯏꯕ ꯈꯣꯌꯨꯝ ꯂꯥꯏꯒꯤ ꯃꯈꯣꯡ ꯌꯦꯠ ꯊꯪꯕꯗꯣ ꯃꯤꯀꯨꯞ ꯑꯁꯤꯃꯛꯇꯗ ꯁꯔꯨ ꯁꯌꯥꯡ ꯑꯗꯨ ꯄꯨꯗ꯭ꯔꯨꯛ ꯄꯨꯗ꯭ꯔꯨꯛ ꯃꯊꯟꯇ ꯇꯦꯛꯆꯔꯤ꯫ ꯑꯗꯨꯕꯨ ꯃꯍꯥꯛ ꯈꯪꯉꯝꯗ꯭ꯔꯕ ꯆꯩꯅꯥꯈꯣꯜ ꯃꯁꯥꯗꯨꯗ ꯐꯪꯂꯝꯃꯤ꯫ ꯃꯈꯨꯠ ꯑꯅꯤꯗ ꯄꯥꯏꯔꯝꯕ ꯂꯩ ꯑꯗꯣ ꯃꯍꯥꯛ ꯂꯥꯛꯇꯨꯅ ꯃꯂꯪ ꯄꯥꯜ ꯑꯗꯨꯗ ꯂꯪꯈ꯭ꯔꯦ꯫ ꯑꯗꯨꯒ ꯃꯈꯣꯡ ꯌꯦꯠ ꯊꯪꯕꯗꯨ ꯃꯈꯨꯠ ꯑꯅꯤꯗꯨꯅ ꯄꯥꯏꯔꯒ ꯐꯤꯔꯤꯡ ꯐꯤꯔꯤꯡ ꯀꯥꯎꯕꯅꯤ꯫ ꯑꯃꯥꯏꯕ ꯇꯣꯂꯦꯟ ꯃꯅꯥꯇꯣꯟꯗꯒꯤ ꯆꯦꯟꯊꯔꯛꯂꯤꯕ ꯏꯈꯦꯡ ꯑꯗꯣ ꯃꯈꯨꯠ ꯑꯗꯨꯅ ꯇꯩꯊꯣꯛꯆꯔꯒ ꯃꯊꯕꯥꯛ ꯃꯄꯥ ꯂꯩ ꯄꯥꯏꯕ ꯈꯣꯌꯨꯝ ꯂꯥꯏꯅ ꯀꯥꯎꯔꯛꯈꯤꯕꯗꯣ ꯃꯈꯨꯠ ꯌꯦꯠ ꯑꯗꯨꯅ ꯐꯠ ꯐꯠ ꯀꯟꯊꯣꯛꯅ ꯑꯃꯣꯠꯄ ꯇꯩꯕꯗꯒꯤ ꯀꯟꯊꯣꯛꯄꯒꯤ ꯃꯑꯣꯡꯗ ꯇꯧꯔꯝꯃꯤ꯫ ꯑꯗꯨꯒ ꯃꯍꯥꯛꯅ ꯌꯥꯝ ꯎꯁꯤꯠꯇꯅ ꯂꯩ ꯄꯥꯏꯕ ꯈꯣꯌꯨꯝ ꯂꯥꯏꯗꯨꯕꯨ ꯌꯦꯡ ꯑꯁꯨꯝꯅ ꯍꯥꯏ, "ꯅꯪꯒꯤ ꯉꯝꯖꯕ ꯊꯥꯗꯅ ꯈꯨꯠ ꯊꯥꯕꯗꯣ ꯍꯧꯖꯤꯛꯇꯤ ꯂꯣꯏꯔꯕ꯭ꯔꯥ? ꯑꯩꯒꯤ ꯑꯃꯨꯛ ꯃꯇꯥꯡ ꯌꯧꯔꯔꯦ꯫ ꯈꯥꯡꯕ ꯉꯝꯕ꯭ꯔꯥ ꯍꯥꯏꯕꯗꯨ ꯌꯦꯡꯖꯧ꯫" ꯑꯁꯤ ꯍꯥꯏꯔꯒ ꯑꯃꯥꯏꯕ ꯇꯣꯂꯦꯟꯅ ꯐꯤꯔꯤꯡ ꯐꯤꯔꯤꯡ ꯆꯣꯡꯗꯨꯅ ꯆꯩꯅꯥ ꯈꯥꯡꯂꯤꯕ ꯂꯩ ꯄꯥꯏꯕ ꯈꯣꯌꯨꯝ ꯂꯥꯏ ꯃꯆꯤꯟꯅꯥ ꯇꯔꯨꯛ ꯄꯥꯜꯂꯤꯕꯗꯣ ꯃꯈꯨꯠ ꯑꯅꯤ ꯑꯗꯣ ꯄꯥꯏꯁꯤꯜꯂꯒ ꯃꯍꯥꯛꯀꯤ ꯃꯊꯛ ꯊꯪꯅ ꯄꯥꯜꯂꯤꯕ ꯃꯤꯠꯁꯅꯥ ꯑꯅꯤ ꯑꯗꯣ ꯃꯈꯨꯠ ꯑꯗꯨꯅ ꯀꯟꯅ ꯅꯝꯂꯒ ꯀꯣꯊꯣꯛꯄꯅꯤ꯫ ꯃꯤꯠꯁꯅꯥ ꯑꯅꯤ ꯑꯗꯣ ꯃꯂꯪ ꯄꯥꯜ ꯑꯗꯨꯗꯒꯤ ꯄꯥꯏꯊꯔꯒ ꯃꯥꯂꯦꯝ ꯂꯩꯃꯥꯏ ꯇꯝꯅ ꯄꯥꯏꯊꯈ꯭ꯔꯦ꯫ ꯑꯗꯨꯕꯨ ꯑꯉꯛꯄꯅꯤ, ꯑꯃꯥꯏꯕ ꯇꯣꯂꯦꯟꯅ ꯀꯣꯊꯣꯛꯈ꯭ꯔꯤꯕ ꯂꯩ ꯄꯥꯏꯕ ꯈꯣꯌꯨꯝ ꯂꯥꯏꯒꯤ ꯃꯤꯠꯁꯅꯥ ꯃꯊꯛ ꯊꯪꯂꯤꯕ ꯑꯅꯤ ꯑꯗꯣ ꯑꯁꯨꯛꯀꯤ ꯃꯇꯤꯛ ꯆꯤꯡꯗꯨꯝꯃꯨꯛ ꯆꯥꯎꯅ ꯄꯥꯏꯊꯔꯛꯂꯒ ꯃꯥꯂꯦꯝ ꯂꯩꯃꯥꯏꯗ ꯗꯝ ꯂꯥꯎꯅ ꯇꯥꯈ꯭ꯔꯦ꯫ ꯃꯥꯂꯦꯝ ꯂꯩꯃꯥꯏ ꯊꯛ ꯈꯥ ꯅꯤꯛꯄꯅꯤ꯫ ꯀꯌꯥꯒꯤ ꯃꯇꯤꯛ ꯆꯥꯎꯅ ꯇꯥꯔꯛꯈ꯭ꯔꯕ ꯆꯤꯡꯗꯨꯝ ꯑꯅꯤꯈꯛ ꯈꯤꯜꯂꯒ ꯂꯩꯕꯒꯨꯝ ꯃꯥꯂꯦꯝ ꯂꯩꯃꯥꯏꯗꯨꯗ ꯃꯤꯠꯁꯅꯥ ꯑꯅꯤꯗꯨ ꯇꯥꯔꯒ ꯂꯩꯔꯤ꯫ ꯑꯃꯥꯏꯕ ꯇꯣꯂꯦꯟꯅ ꯄꯟꯊꯕ ꯇꯧꯗꯅ ꯃꯍꯥꯛꯀꯤ ꯃꯈꯨꯠ ꯌꯦꯠ ꯑꯗꯣ ꯀꯟꯅ ꯇꯥꯁꯤꯜꯂꯒ ꯑꯔꯩꯕꯤ ꯊꯥꯗꯅ ꯂꯩ ꯄꯥꯏꯕ ꯈꯣꯌꯨꯝ ꯂꯥꯏꯒꯤ ꯃꯕꯨꯛ ꯊꯥꯏꯖꯤꯟ ꯑꯗꯨꯗ ꯊꯤꯟꯕꯗ ꯌꯥꯝꯅ ꯋꯥꯡꯅ ꯁꯥꯐꯨ ꯀꯟꯅ ꯄꯥꯏꯈꯠꯈ꯭ꯔꯦ꯫ ꯑꯃꯨꯛ ꯄꯟꯊꯕ ꯇꯧꯗꯦ, ꯑꯃꯥꯏꯕ ꯇꯣꯂꯦꯟꯅ ꯄꯥꯏꯈꯠꯂꯒ ꯂꯩ ꯄꯥꯏꯕ ꯈꯣꯌꯨꯝ ꯂꯥꯏꯒꯤ ꯃꯈꯣꯡ ꯌꯦꯠ ꯊꯪꯕꯗꯣ ꯇꯥꯞ ꯂꯥꯎꯅ ꯄꯥꯏꯔꯒ ꯃꯥꯂꯦꯝ ꯂꯩꯃꯥꯏ ꯇꯝꯅ ꯂꯥꯛꯇꯨꯅ ꯂꯪꯊꯔꯛꯂꯝꯃꯤ꯫ ꯃꯥꯂꯦꯝ ꯂꯩꯃꯥꯏꯗ ꯊꯥꯕꯗ ꯂꯩꯃꯥꯏ ꯂꯩꯀ꯭ꯔꯛꯀ ꯆꯠꯄꯅꯤ꯫ ꯃꯐꯝ ꯑꯗꯨ ꯊꯛ ꯊꯛ ꯅꯤꯛꯄꯅꯤ꯫ ꯃꯐꯝ ꯑꯗꯨꯗ ꯑꯉꯛꯄ ꯐꯪꯅ ꯑꯁꯨꯛꯀꯤ ꯃꯇꯤꯛ ꯐꯤꯕꯝ ꯊꯤꯅ ꯁꯣꯛꯂꯦ ꯂꯩ ꯄꯥꯏꯕ ꯈꯣꯌꯨꯝ ꯂꯥꯏꯗꯣ꯫ ꯃꯁꯥ ꯄꯨꯝꯅꯃꯛ ꯏꯈꯦꯡ ꯉꯥꯛꯇ ꯉꯥꯏꯔꯦ꯫ ꯑꯃꯥꯏꯕ ꯇꯣꯂꯦꯟ ꯃꯈꯧ ꯄꯣꯡꯅ ꯅꯣꯛꯂꯒ ꯈꯨꯗꯣꯝꯕꯤ ꯑꯗꯣ ꯃꯍꯥꯛꯇ ꯊꯤꯜꯂꯒ ꯑꯁꯨꯝꯅ, "ꯍꯩ, ꯅꯪ ꯉꯁꯤꯗꯤ ꯅꯪꯒꯤ ꯑꯔꯣꯏꯕ ꯍꯥꯏꯕꯗꯨ ꯑꯣꯏꯔꯒꯗꯕꯅꯤ꯫ ꯃꯃꯥꯡꯉꯩ ꯃꯇꯝꯗ ꯅꯍꯥꯛꯅ ꯑꯩꯕꯨ ꯀꯌꯥꯒꯤ ꯃꯇꯤꯛ ꯂꯥꯛꯆꯈꯤ꯫ ꯑꯗꯨꯕꯨ ꯉꯁꯤ ꯅꯪꯅ ꯂꯥꯛꯆꯍꯩꯔꯦ꯫ ꯑꯃꯥꯏꯕ ꯇꯣꯂꯦꯟ, ꯑꯩ ꯑꯁꯤ ꯀꯅꯥꯅꯣ ꯍꯥꯏꯕ ꯅꯪ ꯈꯪꯂꯕ꯭ꯔꯥ? ꯅꯔꯤꯜ ꯂꯩꯔꯕꯗꯤ ꯍꯧꯖꯤꯛ ꯍꯧꯒꯠꯆꯔꯛꯎ꯫ ꯅꯤꯄꯥ ꯊꯣꯛꯅ ꯁꯥꯃ ꯃꯌꯣꯡ ꯌꯥꯔꯨꯔꯣ꯫ ꯑꯩꯒꯤ ꯈꯨꯠ ꯑꯣꯏ ꯑꯁꯤꯒ ꯅꯍꯥꯛꯀꯤ ꯅꯁꯥ ꯄꯨꯝꯅꯃꯛꯀꯤ ꯑꯔꯩꯕ ꯄꯥꯡꯒꯜ ꯑꯗꯨꯒ ꯆꯥꯡꯌꯦꯡꯉꯁꯤ꯫ ꯂꯝꯕꯥꯟ ꯑꯁꯤ꯫ ꯑꯃꯥꯏꯕ ꯇꯣꯂꯦꯟ ꯑꯁꯤ ꯍꯥꯏꯔꯛꯄꯒ ꯃꯁꯥ ꯄꯨꯝꯅꯃꯛ ꯏꯈꯦꯡ ꯉꯥꯛꯇ ꯑꯣꯔꯣ ꯑꯣꯔꯣ ꯆꯤꯟꯊꯗꯨꯅ ꯂꯩꯔꯤꯕ ꯃꯥꯂꯦꯝ ꯊꯛ ꯑꯗꯨꯗ ꯌꯥꯇꯥꯗꯨꯅ ꯂꯩꯔꯤꯕ ꯂꯩ ꯄꯥꯏꯕ ꯈꯣꯏꯔꯨꯝ ꯂꯥꯏꯗꯣ ꯃꯈ꯭ꯌꯥ ꯁꯤꯈ꯭ꯔꯦ꯫ ꯑꯗꯨꯒ ꯊꯪꯅꯕ ꯃꯤꯀꯨꯞꯇ ꯃꯁꯥꯗꯨ ꯎꯔꯨ ꯎꯔꯨ ꯂꯩ꯫ ꯑꯀꯟꯕ ꯅꯣꯡꯂꯩ ꯅꯨꯡꯁꯤꯠ ꯑꯃꯪꯕ ꯑꯣꯏꯅ ꯑꯣꯟꯊꯣꯛꯂꯒ ꯍꯧꯖꯤꯛꯇꯤ ꯋꯥꯡ ꯆꯥꯎꯔꯕ ꯍꯤꯡꯆꯥꯞ ꯑꯃꯒꯨꯝ ꯆꯥꯎꯔꯕ ꯂꯩ ꯄꯥꯏꯕ ꯈꯣꯏꯔꯨꯝ ꯂꯥꯏꯒꯤ ꯁꯛꯇꯝ ꯑꯗꯨꯗ ꯑꯣꯟꯊꯣꯔꯛꯂꯝꯃꯤ꯫ ꯑꯃꯥꯏꯕ ꯇꯣꯂꯦꯟꯁꯨ ꯃꯤꯠꯅ ꯀꯨꯞꯄꯗ ꯃꯍꯥꯛꯀꯤ ꯁꯥ ꯃꯄꯥꯡꯒꯜ ꯑꯔꯩꯕ ꯃꯈꯩ ꯄꯨꯊꯣꯛꯂꯒ ꯋꯥꯡ ꯆꯥꯎꯅ ꯍꯤꯡꯆꯥꯕꯒꯨꯝ ꯑꯣꯜꯂꯕ ꯂꯩ ꯄꯥꯏꯕ ꯈꯣꯌꯨꯝ ꯂꯥꯏꯒꯤ ꯃꯃꯥꯏꯗꯨꯗ ꯁꯥꯐꯨ ꯀꯟꯅ ꯊꯤꯟꯕꯅꯤ꯫ ꯑꯃꯥꯏꯕ ꯇꯣꯂꯦꯟ ꯑꯗꯨꯝꯅ ꯊꯤꯟꯕꯗ ꯇꯨꯡ ꯑꯗꯣꯝꯗ ꯈꯣꯡꯐꯝ ꯑꯅꯤ ꯑꯍꯨꯝꯗꯤ ꯍꯟꯗꯣꯛꯏ꯫ ꯃꯍꯥꯛꯀꯤ ꯃꯈꯨꯠ ꯆꯥꯎꯔꯕꯗꯨꯅ ꯇꯣꯂꯦꯟꯒꯤ ꯃꯁꯥꯕꯨ ꯐꯥꯅꯕꯒꯤꯗꯃꯛꯇ ꯀꯣꯏꯔꯥꯝ ꯂꯥꯝꯃꯤ꯫ ꯃꯃꯩ ꯊꯪꯗ ꯑꯃꯥꯏꯕ ꯇꯣꯂꯦꯟꯅ ꯃꯍꯥꯛ ꯄꯥꯝꯕꯩ ꯑꯃꯈꯛ ꯁꯤꯟꯕ ꯍꯧꯔꯛꯂꯝꯃꯤ꯫ ꯃꯁꯤꯗꯤ ꯀꯔꯝꯅ ꯁꯥꯃꯨ ꯃꯌꯣꯡ ꯌꯥꯒꯅꯤ? ꯃꯍꯥꯛꯀꯤ ꯁꯥ ꯃꯄꯥꯡꯒꯜꯁꯨ ꯁꯔꯨꯛ 100 100 ꯍꯦꯟꯅ ꯀꯟꯈꯠꯈ꯭ꯔꯦ꯫ ꯑꯗꯨꯒ ꯃꯍꯥꯛꯀꯤ ꯇꯥꯏꯕꯪ ꯍꯛꯆꯥꯡ ꯑꯁꯤ ꯑꯁꯨꯛꯀꯤ ꯃꯇꯤꯛ ꯆꯥꯎꯈ꯭ꯔꯦꯗꯅ꯫ ꯃꯍꯥꯛꯀꯤ ꯂꯦꯝꯍꯧꯔꯤꯕ ꯃꯤꯠꯁꯅꯥ ꯃꯔꯤ ꯑꯁꯤꯅ ꯃꯄꯨꯡ ꯐꯥꯅ ꯁꯥ ꯃꯄꯥꯡꯒꯜꯁꯨ ꯀꯜꯍꯜꯂꯤ, ꯃꯄꯨꯡ ꯐꯥꯅꯁꯨ ꯎꯕ ꯉꯝꯍꯜꯂꯤ꯫ ꯂꯦꯝꯍꯧꯔꯤꯕ ꯃꯤꯠꯁꯅꯥ ꯃꯔꯤ ꯑꯁꯤ ꯃꯁꯤꯕꯨ ꯊꯨꯒꯥꯏꯗꯨꯅ ꯃꯍꯥꯛ ꯃꯥꯏꯊꯤꯕ ꯄꯤꯕ ꯅꯠꯇ꯭ꯔꯕꯗꯤ ꯀꯅꯥꯅꯁꯨ ꯃꯍꯥꯛꯄꯨ ꯂꯥꯛꯁꯤꯟꯕ ꯉꯝꯂꯔꯣꯏ꯫ ꯑꯩꯅꯁꯨ ꯃꯥꯏꯊꯤꯕ ꯄꯤꯕꯗ ꯋꯥꯅ ꯊꯣꯛꯂꯒꯅꯤ꯫ ꯑꯗꯨ ꯑꯣꯏꯕ ꯇꯥꯔꯕꯗꯤ ꯂꯦꯝꯍꯧꯔꯤꯕ ꯃꯤꯠꯁꯅꯥ ꯃꯔꯤ ꯑꯁꯤ ꯍꯥꯟꯅ ꯊꯨꯒꯥꯏꯔꯒꯦ꯫ ꯑꯁꯤ ꯍꯥꯏꯔ ꯑꯃꯥꯏꯕ ꯇꯣꯂꯦꯟ ꯈꯣꯡꯖꯦꯜ ꯌꯥꯡꯅ ꯄꯥꯏꯁꯤꯜꯂꯛꯄꯅꯤ꯫ ꯑꯗꯨꯕꯨ ꯌꯥꯝꯅ ꯃꯄꯥ ꯆꯥꯅ ꯂꯩ ꯄꯥꯏꯕ ꯈꯣꯌꯨꯝ ꯂꯥꯏꯒꯤ ꯃꯈꯨꯠ ꯌꯦꯠ ꯊꯪꯕꯗꯨꯅ ꯑꯃꯥꯏꯕ ꯇꯣꯂꯦꯟꯒꯤ ꯃꯁꯥꯗꯨ ꯇꯥꯞ ꯂꯥꯎꯅ ꯐꯥꯈ꯭ꯔꯦ꯫ ꯑꯀꯣꯏꯕꯗ ꯍꯌꯤꯡ ꯈꯣꯡꯌꯥ ꯑꯃꯅ ꯀꯣꯏ ꯄꯥꯏ ꯄꯥꯏꯕꯗ ꯈꯨꯠꯅ ꯇꯥꯞ ꯂꯥꯎꯅ ꯐꯥꯕꯒꯨꯝꯅꯅꯤ ꯑꯃꯥꯏꯕ ꯇꯣꯂꯦꯟꯕꯨ ꯐꯥꯈ꯭ꯔꯤꯕꯗꯣ꯫ ꯑꯗꯨꯒ ꯂꯩꯃꯥꯏ ꯊꯛꯇ ꯍꯥꯏꯒꯠꯇꯅ ꯂꯥꯛꯇꯅ ꯂꯪꯊꯣꯔꯛꯂꯝꯃꯤ꯫ ꯑꯃꯥꯏꯕ ꯇꯣꯂꯦꯟ ꯂꯩꯃꯥꯏꯒ ꯄꯥꯅꯅ ꯃꯁꯥꯗꯨ ꯁꯨꯖꯤꯟꯕꯗ ꯆꯩꯅꯥꯈꯣꯜ ꯈꯥꯡꯉꯝꯗ꯭ꯔꯕ ꯀꯌꯥꯁꯨ ꯃꯁꯥꯗ ꯐꯪꯂꯝꯃꯤ꯫ ꯃꯥꯂꯦꯝ ꯂꯩꯃꯥꯏ ꯊꯛ ꯊꯛ ꯅꯤꯛꯄꯅꯤ꯫ ꯃꯁꯥꯗꯨ ꯍꯧꯖꯤꯛ ꯃꯄꯣꯞ ꯇꯥꯅ ꯑꯋꯥꯕ ꯍꯥꯏꯕꯗꯨ ꯑꯣꯏꯔꯅꯤ꯫ ꯃꯤꯠꯅ ꯀꯨꯞꯄꯗ ꯑꯃꯨꯛ ꯃꯂꯪ ꯄꯥꯜꯂꯗꯨꯅ ꯄꯥꯏꯈꯠꯂꯛꯏ꯫ ꯑꯁꯨꯛꯀꯤ ꯃꯇꯤꯛ ꯇꯝꯊꯤꯔꯕ, ꯇꯝꯊꯤꯔꯕ ꯂꯥꯟꯐꯝꯅꯤ꯫ ꯑꯃꯥꯏꯕ ꯇꯣꯂꯦꯟꯒ ꯍꯩ ꯄꯥꯏꯕ ꯈꯣꯌꯨꯝ ꯂꯥꯏꯁꯤꯒ ꯍꯧꯖꯤꯛ ꯂꯥꯟꯊꯦꯡꯅꯔꯤꯕꯁꯤ꯫ ꯃꯈꯨꯠ ꯑꯗꯨꯗ ꯍꯧꯖꯤꯛ ꯂꯩ ꯐꯥꯎ ꯄꯥꯏꯔꯤꯕꯅꯤ꯫ ꯃꯈꯨꯠ ꯑꯅꯤ ꯑꯗꯨ ꯈꯛꯇꯒ ꯑꯃꯥꯏꯕ ꯇꯣꯂꯦꯟꯒ ꯂꯝꯕꯥꯅꯔꯤꯕꯅꯤ꯫ ꯇꯁꯦꯡꯅ ꯍꯥꯏꯔꯕꯗ ꯑꯃꯥꯏꯕ ꯇꯣꯂꯦꯟ ꯈꯣꯌꯨꯝ ꯂꯥꯏ ꯑꯗꯨꯒꯤ ꯃꯃꯥꯡꯗ ꯂꯦꯞꯄ ꯉꯝꯁꯤꯜꯂꯛꯇ꯭ꯔꯦ꯫ ꯁꯥ ꯃꯄꯥꯡꯒꯜ ꯈꯣꯌꯨꯝ ꯂꯥꯏ ꯑꯗꯨꯅ ꯍꯦꯟꯅ ꯍꯦꯟꯅ ꯀꯟꯕ ꯍꯦꯟꯒꯠꯂꯛꯂꯝꯃꯤ꯫ ꯇꯨꯡ ꯍꯜꯂꯒ ꯆꯦꯟꯕ ꯇꯥꯔꯤꯕ꯭ꯔꯥ? ꯑꯗꯨꯕꯨ ꯃꯍꯥꯛ ꯅꯤꯡꯍꯟꯅꯕ ꯂꯩꯇꯅ ꯂꯩ ꯂꯩꯗꯨꯅ ꯂꯩ ꯄꯥꯏꯕ ꯈꯣꯌꯨꯝ ꯂꯥꯏꯁꯤ ꯃꯍꯥꯛꯀꯤ ꯃꯤꯍꯨꯜ ꯆꯣꯡꯐꯝ, ꯃꯤꯍꯨꯜ ꯈꯣꯡꯐꯝ ꯑꯗꯨ ꯌꯦꯡ ꯌꯦꯡꯗꯨꯅ ꯁꯥꯐꯨ ꯀꯟꯅ ꯈꯨꯠ ꯊꯥꯔꯝꯃꯤ꯫ ꯅꯥꯀꯜ ꯑꯁꯣꯝꯗꯅ ꯇꯝꯌꯥꯊꯦꯜ ꯈꯨꯜꯗ ꯂꯥꯏꯉꯝ ꯑꯗꯨ ꯂꯩꯕ ꯌꯥꯗ꯭ꯔꯦ, ꯃꯄꯥꯒꯤ ꯃꯇꯦꯡ ꯄꯥꯡꯕ ꯆꯠꯅꯤꯡꯂꯤ꯫ ꯃꯄꯥꯅ ꯀꯧꯔꯛꯇ꯭ꯔꯤꯕꯅ ꯆꯠꯄ ꯌꯥꯗꯅ ꯈꯣꯡꯐꯝ ꯐꯥꯖꯤꯜꯂꯒ ꯂꯩꯔꯤꯕꯅꯤ꯫ ꯃꯃꯥ ꯂꯨꯁꯤꯒꯤ ꯃꯐꯝꯗ ꯑꯁꯨꯝꯅ ꯍꯥꯏꯔꯝꯃꯤ, "ꯏꯃꯥ, ꯅꯆꯥ ꯑꯩꯉꯣꯟꯗ ꯄꯥꯕꯒꯤ ꯃꯍꯨꯠ ꯁꯤꯟꯗꯨꯅ ꯏꯃꯥꯅ ꯑꯌꯥꯕ ꯄꯤꯕꯤꯔꯣ꯫ ꯑꯩ ꯄꯥꯕꯒꯤ ꯁꯥꯃ ꯃꯇꯦꯡ ꯄꯥꯡꯂꯨꯔꯒꯦ꯫ ꯄꯥꯕ ꯍꯧꯖꯤꯛ ꯈꯨꯗꯣꯡ ꯊꯤꯕꯗ ꯂꯥꯡꯒꯣꯏ ꯆꯟꯁꯤꯜꯂꯛꯂꯤ꯫ ꯁꯤꯔꯨꯕꯗꯒꯤ ꯅꯧꯅ ꯑꯃꯨꯛ ꯍꯜꯂꯛꯂꯕ ꯑꯩꯒꯤ ꯄꯥꯕꯁꯤꯕꯨ ꯑꯁꯤ ꯂꯩꯕꯥꯛꯇ ꯑꯃꯨꯛ ꯊꯥꯈꯤꯕ ꯇꯥꯔꯤꯕ꯭ꯔꯥ? ꯏꯃꯥ, ꯑꯌꯥꯕ ꯄꯤꯕꯤꯔꯣ, ꯅꯆꯥ ꯑꯩ ꯁꯥꯃ ꯃꯇꯦꯡ ꯄꯥꯡꯂꯨꯒꯦ꯫" ꯂꯨꯁꯤꯅ, "ꯏꯃꯥꯒꯤ ꯏꯕꯨꯡꯉꯣ, ꯅꯄꯥꯅ ꯍꯥꯏꯈꯤꯕ ꯑꯗꯨ ꯀꯜꯂꯕ ꯌꯥꯋꯥ ꯑꯗꯨꯕꯨ ꯅꯃꯥ ꯑꯩꯅ ꯃꯍꯨꯠ ꯃꯔꯦꯟ ꯁꯤꯟꯗꯨꯅ ꯌꯥꯋꯥ ꯑꯗꯨꯕꯨ ꯍꯥꯏꯕ ꯉꯝꯗ꯭ꯔꯦ꯫ ꯅꯍꯥꯛ ꯅꯃꯥ ꯑꯩꯉꯣꯟꯗ ꯋꯥꯔꯧꯒꯅꯨ꯫ ꯅꯄꯥꯅ ꯁꯣꯏꯗꯅꯃꯛꯀꯤ ꯂꯥꯟꯐꯝ ꯑꯁꯤ ꯉꯝꯒꯅꯤ ꯍꯥꯏꯕꯁꯤ ꯑꯩꯒꯤ ꯊꯥꯖꯕꯅꯤ꯫ ꯅꯍꯥꯛ ꯏꯔꯦꯟꯖꯅ ꯃꯁꯤꯗ ꯂꯩꯌꯨ꯫ ꯇꯝꯌꯥꯊꯦꯜ ꯈꯨꯜ ꯑꯁꯤꯗ ꯍꯧꯖꯤꯛ ꯑꯣꯏꯔꯤꯕ ꯑꯈꯥꯛ ꯑꯔꯥꯎ ꯃꯌꯥꯝ ꯃꯔꯛ ꯑꯁꯤꯗ ꯅꯍꯥꯛꯄꯨ ꯏꯃꯥꯅꯁꯨ ꯊꯥꯗꯣꯛꯄ ꯄꯥꯝꯗ꯭ꯔꯦ꯫ ꯏꯔꯦꯟꯖꯅ ꯌꯨꯝ ꯑꯁꯤꯗ ꯂꯦꯡꯗꯅ ꯂꯩꯌꯨ꯫" ꯑꯗꯨꯕꯨ ꯃꯃꯥꯅ ꯍꯥꯏꯔꯤꯕꯗꯨ ꯃꯤꯀꯤ ꯊꯤ ꯃꯤꯇꯝꯕꯥꯜ ꯑꯃꯒꯤ ꯋꯥꯍꯩꯅꯤ ꯈꯟ ꯂꯥꯏꯉꯝ ꯑꯗꯨ ꯑꯁꯨꯛꯀꯤ ꯃꯇꯤꯛ ꯑꯁꯥꯎꯕ ꯑꯃꯁꯨ ꯌꯥꯎꯔꯝꯃꯤ꯫ ꯄꯥꯝꯕꯩꯗꯤ ꯂꯩꯇꯦ꯫ ꯌꯨꯝ ꯑꯁꯤꯗꯒꯤ ꯍꯦꯟꯗꯣꯛꯄ ꯌꯥꯗꯅ ꯃꯍꯥꯛ ꯃꯪꯒꯣꯜ ꯑꯗꯨꯗ ꯃꯈ꯭ꯌꯥ ꯁꯤꯛꯂꯒ ꯃꯈꯨꯠ ꯇꯨꯡꯕꯨꯅꯅ ꯄꯨꯔꯒ ꯁꯨꯃꯥꯡ ꯊꯦꯂꯣꯡ ꯑꯗꯣꯝꯗ ꯃꯃꯤꯠ ꯈꯥꯅ ꯌꯦꯡꯂꯒ ꯂꯩꯔꯤ꯫ ꯑꯁꯣꯝꯗꯅ ꯀꯝꯗꯧꯔꯤ? ꯑꯃꯥꯏꯕ ꯀꯥꯔꯣꯡ ꯑꯗꯨꯁꯨ ꯃꯁꯥ ꯃꯎꯗꯨ ꯏꯈꯦꯡ ꯉꯥꯛꯇ ꯄꯨꯡꯇꯩ ꯇꯩꯔꯒ ꯃꯍꯥꯛ ꯏꯔꯦꯟꯖꯅ ꯄꯣꯊꯥꯍꯜꯂꯤꯕꯅꯤ꯫ ꯃꯍꯥꯛ ꯋꯥꯈꯜ ꯇꯥꯗꯅ ꯂꯦꯛꯊꯔꯤꯕꯗꯨꯗ ꯈꯣꯝꯂꯦꯟ ꯃꯪꯂꯥꯟ ꯆꯥꯃꯈꯛ ꯃꯪꯂꯝꯃꯤ꯫ ꯃꯃꯤꯠꯇ ꯀꯔꯤꯒꯨꯝꯕ ꯑꯃꯈꯛ ꯎꯔꯛꯂꯝꯃꯤ꯫ ꯑꯃꯥꯏꯕ ꯀꯥꯔꯣꯡ ꯃꯁꯥꯃꯛꯁꯤ ꯂꯩ ꯄꯥꯏꯕ ꯈꯣꯌꯨꯝ ꯂꯥꯏꯒ ꯑꯃꯥꯏꯕ ꯇꯣꯂꯦꯟꯒꯅ ꯂꯝꯕꯥꯅꯔꯤꯕꯗꯨꯒꯤ ꯃꯃꯥꯡꯃꯛꯇꯗ ꯂꯦꯞꯄꯒ ꯂꯩꯔꯤ ꯍꯥꯏꯗꯨꯅ ꯇꯧꯏ꯫ ꯑꯗꯨꯕꯨ ꯈꯪꯍꯧꯗꯅ ꯀꯔꯤꯒꯨꯝꯕ ꯈꯣꯟꯖꯦꯜ ꯑꯃꯅ ꯃꯍꯥꯛꯀꯤ ꯅꯥꯞꯄꯁꯤꯗ ꯑꯁꯨꯝꯅ ꯍꯥꯏꯔꯛꯂꯝꯃꯤ, "ꯀꯥꯔꯣꯡ, ꯅꯪꯒꯤ ꯁꯥ ꯃꯄꯥꯡꯒꯜ ꯄꯨꯝꯅꯃꯛ ꯍꯧꯖꯤꯛꯇꯤ ꯃꯌꯦꯡ ꯃꯄꯨꯡ ꯐꯥꯅ ꯇꯥꯔꯤꯗꯅ, ꯅꯃꯥꯡꯃꯛꯇꯗ ꯑꯃꯥꯏꯕ ꯇꯣꯂꯦꯟꯒ ꯈꯣꯌꯨꯝ ꯂꯥꯏ ꯂꯩ ꯄꯥꯏꯕꯁꯤꯒ ꯂꯥꯟꯊꯦꯡꯅꯔꯤꯕꯁꯤ ꯅꯪꯅ ꯁꯥꯕꯨꯡ ꯃꯌꯨꯡ ꯌꯥꯕꯗꯤ ꯉꯝꯈ꯭ꯔꯔꯣꯏ꯫ ꯑꯩꯅ ꯃꯃꯥꯡꯒꯤ ꯃꯇꯝꯗ ꯍꯥꯏꯈ꯭ꯔꯤꯕꯗꯨꯅꯤ, ꯄꯥꯡꯒꯟꯕ ꯈꯣꯌꯨꯝ ꯂꯥꯏ ꯑꯩꯕꯨ ꯃꯥꯏꯊꯤꯕ ꯄꯤꯕ ꯉꯝꯒꯗꯕꯅꯤ꯫ ꯑꯩꯒꯤ ꯁꯥ ꯃꯄꯥꯡꯒꯜꯗꯒꯤ ꯍꯦꯟꯅ ꯀꯟꯕꯅꯤ ꯑꯩꯒꯤ ꯄꯣꯛꯆꯕ ꯏꯆꯥ ꯅꯤꯄꯥꯅꯤ ꯍꯥꯏꯗꯅ꯫ ꯑꯗꯨꯕꯨ ꯅꯍꯥꯛꯅ ꯏꯆꯥ ꯅꯤꯄꯥꯁꯤꯕꯨ ꯁꯥ ꯃꯌꯣꯡ ꯌꯥꯕ ꯃꯥꯏꯊꯤꯕ ꯄꯤꯕ ꯉꯝꯒꯗꯕꯅꯤ꯫ ꯃꯍꯥꯛꯀꯤ ꯀꯣꯛꯂꯣꯏ ꯃꯤꯡꯂꯦꯟ ꯑꯗꯨ ꯈꯛ ꯈꯪꯂꯕ ꯃꯇꯝꯗ ꯉꯝꯒꯗꯕꯅꯤ꯫ ꯑꯩ ꯍꯥꯏꯔꯒꯦ ꯇꯥꯔꯣ, ꯑꯩꯒꯤ ꯏꯆꯥ ꯅꯤꯄꯥ ꯂꯩ ꯄꯥꯏꯕ ꯈꯣꯌꯨꯝ ꯂꯥꯏ ꯀꯣꯛꯂꯣꯏ ꯃꯤꯡꯂꯦꯟ ꯑꯗꯨ꯫" ꯑꯁꯤ ꯍꯥꯏꯔꯒ ꯀꯥꯔꯣꯡꯒꯤ ꯃꯅꯥꯀꯣꯡ ꯑꯗꯨꯗ ꯈꯣꯌꯨꯝ ꯂꯥꯏ ꯑꯗꯨꯒꯤ ꯀꯣꯛꯂꯣꯏ ꯃꯤꯡꯂꯦꯟꯗꯣ ꯍꯥꯏꯔꯝꯃꯤ꯫ ꯑꯗꯨꯕꯨ ꯇꯥꯏꯕꯪꯗꯗꯤ ꯃꯍꯥꯛ ꯃꯁꯥꯗꯣ ꯍꯧꯒꯠ ꯀꯥꯡꯈꯠꯇꯨꯅ ꯆꯠꯄ ꯐꯥꯎꯕ ꯉꯝꯗ꯭ꯔꯕꯅꯤ꯫ ꯁꯣꯔ ꯍꯣꯜꯂꯤ, ꯃꯤꯍꯨꯜ ꯆꯣꯡꯉꯤ ꯍꯥꯏꯕ ꯈꯛꯇꯅꯤ꯫ ꯃꯁꯥꯒꯤ ꯗꯤꯍꯦ ꯄꯨꯝꯅꯃꯛ ꯄꯨꯡꯇꯦꯛ ꯇꯦꯛꯂꯤ, ꯄꯨꯡꯇꯥꯛ ꯇꯥꯛꯂꯤ, ꯄꯣꯞ ꯇꯥꯕ ꯍꯥꯏꯕꯗꯨ ꯑꯣꯏꯔꯤ꯫ ꯃꯃꯤꯡ ꯀꯣꯛꯂꯣꯏ ꯃꯤꯡꯂꯦꯟ ꯑꯗꯣ ꯀꯥꯔꯣꯡꯒꯤ ꯃꯅꯥꯀꯣꯡ ꯑꯗꯨꯗ ꯍꯥꯏꯔꯛꯄꯅ ꯃꯍꯥꯛ ꯃꯁꯥꯅꯗꯤ ꯈꯪꯖꯔꯝꯃꯤ꯫ ꯑꯗꯨꯕꯨ ꯑꯃꯔꯣꯝꯗ ꯑꯃꯥꯏꯕ ꯇꯣꯂꯦꯟꯁꯨ ꯑꯁꯨꯛꯀꯤ ꯃꯇꯤꯛ ꯋꯥꯔꯤ꯫ ꯃꯈꯨꯠꯇ ꯂꯩ ꯄꯥꯏꯔꯛꯂꯦ ꯍꯧꯖꯤꯛꯇꯤ ꯈꯣꯌꯨꯝ ꯂꯥꯏ ꯑꯗꯣ꯫ ꯑꯗꯨꯒ ꯇꯣꯂꯦꯟ ꯑꯁꯤꯕꯨ ꯍꯌꯦꯡ ꯈꯣꯡꯌꯥꯝꯕꯤ ꯍꯥꯠꯂꯒꯦ ꯍꯥꯏꯗꯅ ꯀꯔꯤꯒꯨꯝꯕ ꯈꯨꯠꯇ ꯈꯨꯠꯂꯥꯏ ꯑꯃ ꯄꯥꯏꯔꯒ ꯇꯥꯟꯕꯒꯨꯝ ꯇꯥꯟꯕ ꯍꯧꯔꯛꯂꯝꯃꯤ꯫ ꯇꯣꯂꯦꯟꯁꯨ ꯂꯩ ꯂꯩꯗꯅ ꯃꯃꯤꯠ ꯃꯔꯤ ꯑꯗꯨꯕꯨ ꯊꯨꯒꯥꯏꯅꯕꯒꯤꯗꯃꯛꯇ ꯍꯣꯠꯅꯕꯅꯤ꯫ ꯑꯗꯨꯕꯨ ꯄꯥꯝꯕꯩ ꯂꯩꯇ꯭ꯔꯦ꯫ ꯍꯧꯖꯤꯛꯇꯤ ꯀꯔꯝ ꯇꯧꯁꯤꯒꯦ? ꯃꯁꯤꯒꯤ ꯈꯣꯌꯨꯝ ꯂꯥꯏ ꯑꯁꯤ ꯑꯩꯅ ꯁꯥꯃꯨ ꯃꯌꯨꯡ ꯌꯥꯕꯗ ꯉꯝꯒꯅꯤ ꯍꯥꯏꯕꯁꯤ ꯑꯩꯅ ꯊꯥꯖꯗ꯭ꯔꯦ꯫ ꯑꯍꯜ ꯂꯃꯟꯁꯤꯡꯒꯤ ꯄꯥꯎꯔꯧ ꯑꯃ ꯂꯩ, ꯂꯧꯁꯤꯡꯅ ꯁꯥꯃꯨ ꯐꯥꯏ ꯍꯥꯏꯗꯅ꯫ ꯆꯥꯎꯈ꯭ꯔꯕ ꯁꯥꯃꯨꯗꯨ ꯄꯤꯛꯈ꯭ꯔꯕ ꯃꯤꯑꯣꯏꯕꯅ ꯂꯧꯁꯤꯡꯅ ꯐꯥꯏ ꯁꯤꯖꯤꯟꯅꯩ ꯍꯥꯏꯗꯅ ꯑꯃ ꯂꯩ꯫ ꯑꯗꯨ ꯑꯣꯏꯕ ꯇꯥꯔꯕꯗꯤ ꯀꯔꯝ ꯇꯧꯁꯤꯒꯦ? ꯃꯁꯤꯒꯤ ꯈꯣꯌꯨꯝ ꯂꯥꯏ ꯑꯁꯤ ꯃꯍꯥꯛꯄꯨ ꯑꯩꯅ ꯃꯥꯏꯊꯤꯕ ꯄꯤꯕ ꯉꯝꯒꯗꯕꯗꯤ ꯍꯤꯔꯝ ꯁꯨꯞꯅꯇꯪꯒꯤ ꯑꯃꯈꯛꯇꯃꯛ ꯂꯩ꯫ ꯍꯤꯔꯝ ꯑꯁꯤꯗꯤ ꯃꯍꯥꯛ ꯃꯁꯥꯃꯛ ꯑꯁꯤ ꯇꯥꯃꯤꯌꯥꯊꯦꯜ ꯈꯨꯜꯒꯤ ꯂꯝꯂꯣꯡ ꯃꯔꯤ ꯐꯥꯡꯕ ꯃꯐꯝ ꯑꯗꯨꯗ ꯄꯨꯁꯤꯜꯂꯛꯂꯕ, ꯑꯗꯨꯒ ꯁꯥꯊꯧꯕ ꯈꯣꯌꯨꯝ ꯂꯥꯏ ꯑꯗꯣ ꯃꯍꯥꯛ ꯁꯥꯐꯣꯡꯍꯜꯂꯗꯨꯅ ꯃꯁꯤꯒꯤ ꯂꯩ ꯄꯥꯏꯕ ꯈꯣꯌꯨꯝ ꯂꯥꯏ ꯑꯁꯤꯒ ꯁꯥ ꯃꯌꯣꯡ ꯌꯥꯔꯕꯗꯤ ꯃꯍꯥꯛ ꯇꯔꯥꯏꯅ ꯃꯥꯏꯊꯤꯕ ꯄꯤꯕ ꯉꯝꯒꯅꯤ꯫ ꯑꯩꯅ ꯈꯜꯂꯤꯕꯁꯤꯕꯨ ꯀꯔꯤꯅꯣ? ꯁꯥꯊꯧꯕ ꯈꯣꯌꯨꯝ ꯂꯥꯏ ꯑꯀꯥꯏꯔꯛꯂꯕꯗꯤ ꯇꯥꯃꯤꯌꯥꯊꯦꯜ ꯈꯨꯜ ꯄꯨꯝꯅꯃꯛ, ꯈꯨꯟꯖꯥ ꯃꯤꯌꯥꯝ ꯄꯨꯝꯅꯃꯛ ꯇꯨꯝꯅ ꯁꯤꯈ꯭ꯔꯒꯅꯤ꯫ ꯃꯁꯤ ꯌꯥꯔꯣꯏ꯫ ꯃꯁꯤ ꯑꯣꯏꯊꯣꯛꯇ꯭ꯔꯕꯅꯤ꯫ ꯃꯁꯤꯅ ꯇꯥꯛꯄꯗꯤ ꯑꯩꯅ ꯂꯥꯏꯃꯤꯠ ꯊꯥꯗꯨꯅ ꯌꯦꯡꯕ ꯃꯇꯝꯗ ꯃꯁꯤꯒꯤ ꯂꯩ ꯄꯥꯏꯕ ꯈꯣꯌꯨꯝ ꯂꯥꯏꯁꯤꯕꯨ ꯃꯥꯏꯊꯤꯕ ꯄꯤꯕ ꯉꯝꯕꯗꯤ ꯑꯩ ꯏꯐꯝꯗ ꯃꯇꯤꯛ ꯃꯌꯥꯏ ꯂꯩꯇ꯭ꯔꯦ꯫ ꯑꯗꯨꯕꯨ ꯃꯥꯒꯤ ꯀꯣꯂꯣꯏ ꯃꯤꯡꯂꯦꯟ ꯑꯁꯤꯒ ꯈꯪꯂꯕꯗꯤ ꯇꯔꯥꯏꯅ ꯃꯥꯏꯊꯤꯕ ꯄꯤꯕ ꯉꯝꯒꯗꯕꯅꯤ꯫ ꯃꯗꯨ ꯈꯪꯕ ꯍꯥꯏꯕꯗꯤ ꯑꯣꯏꯊꯣꯛꯇ꯭ꯔꯤ꯫ ꯂꯥꯏꯃꯤꯠ ꯊꯥꯜꯂꯒ ꯌꯦꯡꯂꯕꯁꯨ ꯑꯩꯒꯤ ꯏꯐꯝꯗ ꯎꯍꯟꯕꯤꯗꯦ꯫ ꯐꯤꯖꯪ ꯑꯃꯨꯕ ꯇꯔꯦꯠꯅ ꯊꯥꯅ ꯈꯟꯖꯤꯟꯗꯨꯅ ꯂꯩꯈ꯭ꯔꯦ꯫ ꯀꯔꯤ ꯇꯧꯁꯤ? ꯑꯁꯨꯝꯅ ꯑꯃꯥꯏꯕ ꯇꯣꯂꯦꯟ ꯈꯟꯅ ꯈꯟꯅ ꯂꯩ ꯑꯗꯨꯅ ꯊꯥꯔꯛꯂꯤꯕꯗꯨ ꯂꯩꯊꯣꯛ ꯂꯩꯊꯣꯛꯇꯨꯅ ꯂꯩꯔꯤꯉꯩ ꯃꯥꯒꯤ ꯃꯁꯥꯁꯤ ꯋꯥꯕ ꯍꯦꯟꯖꯜꯂꯛꯂꯝꯃꯤ꯫ ꯑꯋꯥ ꯆꯩꯅꯥ ꯈꯪꯂꯛꯂꯤ꯫ ꯃꯍꯥꯛ ꯐꯅ ꯃꯇꯤꯛ ꯃꯌꯥꯏ ꯂꯩꯔꯕꯁꯨ ꯂꯩ ꯄꯥꯏꯕ ꯈꯣꯌꯨꯝ ꯂꯥꯏꯒꯤ ꯃꯄꯥꯡꯒꯜ ꯑꯁꯤꯒꯤ ꯃꯥꯡꯗ ꯃꯍꯥꯛ ꯂꯦꯞꯇꯨꯅ ꯂꯩꯁꯤꯜꯂꯛꯄ ꯉꯝꯗ꯭ꯔꯦ꯫ ꯅꯤꯡꯍꯟꯅꯔꯒ ꯆꯦꯟꯕꯒꯤ ꯃꯇꯝ ꯑꯗꯨ ꯂꯥꯛꯂꯝꯃꯤ꯫ ꯀꯔꯤꯅꯣ ꯉꯁꯤꯒꯤ ꯅꯨꯃꯤꯠ ꯑꯁꯤꯗꯤ? ꯂꯩ ꯄꯥꯏꯕ ꯈꯣꯌꯨꯝ ꯂꯥꯏꯁꯨ ꯉꯁꯤꯗꯤ ꯑꯁꯨꯛꯀꯤ ꯃꯇꯤꯛ ꯃꯄꯥꯡꯒꯜ ꯑꯁꯤ ꯀꯟꯈ꯭ꯔꯦꯗꯅ꯫ ꯑꯩꯒꯤ ꯁꯥ ꯃꯄꯥꯡꯒꯜꯁꯨ ꯃꯌꯦꯡꯗꯤ ꯇꯥꯗ꯭ꯔꯤ, ꯑꯗꯨꯕꯨ ꯃꯍꯥꯛꯅ ꯍꯦꯟꯅ ꯍꯩꯊꯣꯏ ꯁꯤꯡꯊꯣꯏꯕ ꯀꯟꯕ ꯍꯦꯜꯂꯤ꯫ ꯃꯁꯤꯅ ꯇꯥꯛꯄꯗꯤ ꯂꯥꯟꯐꯝ ꯑꯁꯤꯗ ꯑꯩ ꯑꯃꯨꯛꯀꯁꯨ ꯑꯁꯤ ꯂꯝꯗꯝ ꯄꯥꯡꯕ ꯇꯥꯔꯤꯕ꯭ꯔꯥ? ꯅꯠꯇꯦ, ꯅꯠꯇꯦ꯫ ꯑꯩꯅ ꯄꯥꯝꯕꯩ ꯑꯃ ꯇꯧꯔꯒ ꯂꯩ ꯄꯥꯏꯕ ꯈꯣꯌꯨꯝ ꯂꯥꯏꯁꯤꯕꯨ ꯂꯥꯛꯁꯤꯟꯗꯕ ꯌꯥꯗꯕꯅꯤ꯫ ꯑꯁꯤ ꯍꯥꯏꯔꯒ ꯑꯃꯥꯏꯕ ꯇꯣꯂꯦꯟ ꯃꯆꯤꯜ ꯑꯗꯨꯗ ꯂꯥꯏꯒꯤ ꯂꯥꯏꯁꯣꯜ ꯑꯀꯟꯕ ꯑꯃ ꯁꯣꯜꯂꯤ꯫ ꯃꯍꯥꯛꯅ ꯁꯣꯜꯂꯤꯕ ꯂꯥꯏꯁꯣꯜ ꯑꯁꯤ ꯑꯇꯩ ꯅꯠꯇꯦ, ꯃꯣꯔꯦꯡ ꯆꯤꯡꯂꯥꯏ ꯑꯗꯨꯕꯨ ꯀꯧꯔꯤꯕꯅꯤ꯫ ꯑꯗꯨꯕꯨ ꯑꯃꯔꯣꯝꯗ ꯃꯣꯔꯦꯡ ꯆꯤꯡꯂꯥꯏ ꯑꯗꯨꯗꯤ ꯏꯕꯨꯙꯧ ꯀꯧꯕ꯭ꯔꯨ ꯃꯍꯥꯛꯀꯤ ꯈꯣꯡꯕꯤ ꯑꯗꯨꯅ ꯅꯝꯂꯒ ꯍꯧꯖꯤꯛ ꯐꯥꯎꯕ ꯐꯥꯔꯒ ꯂꯩꯔꯤꯕꯅꯤ꯫ ꯀꯧꯕ꯭ꯔꯨ ꯃꯍꯥꯛꯅ ꯃꯣꯔꯦꯡ ꯆꯤꯡꯂꯥꯏꯕꯨ ꯌꯦꯡ ꯑꯁꯨꯝꯅ ꯍꯥꯏꯔꯤ, "ꯍꯦ ꯃꯣꯔꯦꯡ ꯆꯤꯡꯂꯥꯏ, ꯅꯪꯒꯤ ꯃꯇꯝ ꯅꯠꯇ꯭ꯔꯦ ꯍꯧꯖꯤꯛ꯫ ꯑꯃꯥꯏꯕ ꯇꯣꯂꯦꯟ ꯃꯤꯔꯝꯂꯦꯟꯗ ꯍꯜꯂꯛꯈ꯭ꯔꯕꯁꯨ ꯃꯍꯥꯛꯅ ꯍꯧꯖꯤꯛ ꯂꯝꯕꯥꯅꯔꯤꯕꯁꯤꯗꯤ ꯅꯪꯒꯤ ꯁꯥ ꯃꯇꯦꯡ ꯄꯥꯡꯕ ꯌꯥꯔꯣꯏ꯫ ꯃꯁꯤ ꯑꯩꯒꯤ ꯑꯄꯥꯝꯕꯅꯤ꯫" ꯃꯍꯥꯛꯀꯤ ꯂꯧꯁꯤꯡ ꯁꯤꯖꯤꯟꯅꯗꯨꯅ ꯇꯔꯥꯏꯅ ꯃꯍꯥꯛꯅ ꯃꯥꯏꯊꯤꯕ ꯄꯤꯕ ꯉꯝꯕ ꯑꯣꯏꯁꯅꯨ꯫ ꯅꯪꯗꯤ ꯆꯠꯄ ꯌꯥꯗ꯭ꯔꯦ꯫ ꯑꯩ ꯁꯥꯃꯨ ꯁꯅꯥ ꯈꯣꯡꯕꯤ ꯑꯁꯤ ꯅꯝꯂꯒ ꯊꯝꯂꯤꯕꯁꯤ ꯆꯍꯤ ꯀꯨꯝꯑꯣꯟ ꯑꯃ ꯋꯥꯠꯂꯤ ꯅꯍꯥꯛꯄꯨ ꯊꯥꯗꯣꯛꯄꯤꯒꯗꯕ꯫ ꯂꯦꯡꯗꯅ ꯑꯩꯒꯤ ꯂꯣꯛꯆꯞ ꯑꯁꯤꯗ ꯅꯍꯥꯛ ꯆꯥꯛꯇꯥꯔꯒ ꯂꯩꯒꯗꯕꯅꯤ꯫ ꯑꯁꯨꯝꯅ ꯊꯤꯡꯏ꯫ ꯑꯃꯥꯏꯕ ꯇꯣꯂꯦꯟ ꯐꯅ ꯀꯟꯅ ꯀꯧꯔꯕꯁꯨ ꯃꯣꯔꯦꯡ ꯆꯤꯡꯂꯥꯏꯗꯤ ꯂꯥꯛꯄ ꯀꯧꯕ ꯂꯩꯇ꯭ꯔꯤ꯫ ꯃꯗꯨꯒꯤ ꯃꯍꯨꯠꯇ ꯅꯣꯡꯁꯥꯕ ꯁꯤꯡꯂꯥꯏ ꯑꯣꯏꯅ ꯃꯤꯠꯅ ꯀꯨꯞꯄꯗ ꯄꯥꯏꯔꯛꯂꯝꯃꯤ꯫ ꯅꯣꯡꯁꯥꯕ ꯁꯤꯡꯂꯥꯏ ꯃꯍꯥꯛ ꯀꯧꯗ꯭ꯔꯕꯁꯨ ꯑꯃꯥꯏꯕ ꯇꯣꯂꯦꯟꯒꯤ ꯃꯥꯏꯀꯩ ꯇꯝꯅ ꯄꯥꯏꯔꯛꯂꯝꯃꯤ꯫ ꯇꯣꯂꯦꯟꯁꯨ ꯅꯣꯡꯁꯥꯕ ꯁꯤꯡꯂꯥꯏꯒꯤ ꯃꯅꯝ ꯑꯗꯨꯗ ꯇꯣꯡꯂꯒ ꯂꯩ ꯂꯩꯗꯨꯅ ꯂꯩ ꯄꯥꯏꯕ ꯈꯣꯌꯨꯝꯂꯥ ꯑꯁꯤꯒꯤ ꯃꯁꯥ ꯑꯁꯤꯗ ꯃꯩꯕꯨꯜ ꯑꯔꯥꯕꯗꯨ ꯀꯥꯝꯂꯤ꯫ ꯑꯗꯨ ꯃꯩꯅ ꯀꯥꯝꯂꯤꯕꯗꯨ ꯆꯩꯅꯥ ꯊꯣꯏꯅ ꯐꯥꯎꯗꯦ꯫ ꯀꯛꯆꯦꯡꯅ ꯆꯤꯛꯄꯒꯤ ꯍꯥꯒꯠꯆꯕꯒꯨꯝ ꯂꯩ ꯄꯥꯏꯕ ꯈꯣꯌꯨꯝꯂꯥꯒꯤ ꯆꯥꯎꯔꯕ ꯍꯤꯡꯆꯥꯕꯒ ꯃꯥꯟꯅꯔꯕ ꯁꯕꯥꯜ ꯑꯗꯨꯗ ꯐꯥꯎꯔꯝꯃꯤ꯫ ꯑꯃꯥꯏꯕ ꯇꯣꯂꯦꯟ ꯃꯃꯩ ꯊꯪꯗꯗꯤ ꯄꯥꯝꯕꯩ ꯂꯩꯔꯛꯇꯨꯅ, "ꯅꯣꯡꯁꯥꯕ ꯁꯤꯡꯂꯥꯏ, ꯑꯩꯕꯨ ꯇꯥꯃꯤꯌꯥꯊꯦꯜ ꯈꯨꯜꯒꯤ ꯈꯨꯟꯖꯤꯟ ꯐꯥꯎꯕ ꯊꯤꯟꯕꯤꯔꯣ꯫ ꯑꯗꯨꯒ ꯅꯍꯥꯛ ꯏꯔꯦꯟꯖꯅ ꯅꯍꯥꯛꯁꯨ ꯀꯧꯕ꯭ꯔꯨ ꯆꯤꯡꯃꯥꯡ ꯑꯗꯣꯝꯗ ꯄꯥꯏꯈ꯭ꯔꯣ꯫" ꯑꯃꯥꯏꯕ ꯇꯣꯂꯦꯟ ꯃꯍꯥꯛ ꯅꯤꯡꯉꯥꯟꯗꯨꯅ ꯆꯦꯜꯂꯛꯂꯝꯃꯤ꯫ ꯂꯩ ꯄꯥꯏꯕ ꯈꯣꯌꯨꯝꯂꯥ ꯑꯗꯨꯅ ꯐꯅ ꯁꯥꯡꯅ ꯇꯥꯟꯅꯔꯛꯏ꯫ ꯑꯗꯨꯕꯨ ꯇꯥꯃꯤꯌꯥꯊꯦꯜ ꯈꯨꯜꯒꯤ ꯈꯨꯟꯖꯤꯟ ꯌꯧꯔꯛꯄ ꯃꯇꯝꯗ ꯃꯍꯥꯛ ꯃꯤꯠꯅ ꯀꯨꯞꯄꯗ ꯃꯥꯡꯈ꯭ꯔꯦ꯫ ꯃꯥꯂꯪꯂꯛꯇ ꯇꯤꯟꯈ꯭ꯔꯦ꯫ ꯑꯃꯥꯏꯕ ꯇꯣꯂꯦꯟꯕꯨ ꯈꯨꯟꯖꯤꯜ ꯑꯗꯨꯗ ꯊꯝꯂꯒ ꯅꯣꯡꯁꯥꯕ ꯁꯤꯡꯂꯥꯏꯁꯨ ꯄꯥꯏꯔꯒ ꯆꯠꯈ꯭ꯔꯦ꯫ ꯇꯣꯂꯦꯟ ꯃꯆꯤꯜꯗ ꯑꯁꯨꯝꯅ ꯁꯣꯜꯍꯧꯏ, "ꯀꯌꯥꯗ ꯃꯇꯤꯛ ꯃꯌꯥꯏ ꯂꯩꯈ꯭ꯔꯕꯅꯣ? ꯃꯍꯥꯛꯅ ꯈꯜꯂꯤꯕꯁꯤ ꯍꯧꯖꯤꯛ ꯑꯩ ꯈꯪꯂꯤ꯫ ꯃꯤꯠꯅ ꯀꯨꯞꯄꯗ ꯇꯥꯃꯤꯌꯥꯊꯦꯜ ꯈꯨꯜꯕꯨꯁꯨ ꯃꯍꯥꯛꯅ ꯇꯔꯥꯏꯅ ꯍꯧꯖꯤꯛ ꯂꯥꯛꯁꯤꯟꯕ, ꯇꯨꯝꯍꯟꯕ, ꯇꯥꯛꯍꯟꯕ, ꯈꯨꯟꯇꯛ ꯂꯥꯟ ꯆꯦꯟꯕꯁꯨ ꯉꯝꯃꯤ꯫ ꯑꯗꯨꯕꯨ ꯇꯥꯏꯕꯪ ꯃꯤꯑꯣꯏꯕ ꯑꯣꯏꯔꯤꯕ ꯑꯩꯕꯨꯗꯤ ꯑꯔꯣꯏ ꯑꯈꯝ ꯅꯥꯏꯅ ꯃꯍꯥꯛꯅ ꯂꯣꯏꯁꯤꯜꯂꯝꯂꯒ ꯑꯀꯣꯟꯕꯗ ꯇꯥꯃꯤꯌꯥꯊꯦꯜ ꯈꯨꯜ ꯑꯁꯤ ꯂꯣꯏꯁꯤꯟꯕ ꯄꯥꯝꯂꯤ ꯍꯥꯏꯕꯁꯤ ꯃꯍꯥꯛ ꯍꯧꯖꯤꯛꯀꯤ ꯃꯇꯧ ꯑꯁꯤꯅ ꯇꯥꯛꯅꯔꯤ꯫ ꯃꯤꯆꯦꯜ ꯑꯃꯒꯨꯝ ꯄꯥꯡꯗꯕ ꯑꯃꯒꯨꯝ ꯑꯩꯅ ꯍꯜꯂꯛꯂꯦꯗꯅ ꯉꯁꯤꯗꯤ꯫ ꯃꯇꯨꯡꯗ ꯈꯨꯗꯣꯡꯆꯥꯕ ꯀꯌꯥꯁꯨ ꯂꯩꯔꯤ꯫ ꯂꯦꯝꯅ ꯈꯛꯇꯤ ꯑꯩꯅ ꯊꯥꯔꯣꯏ ꯂꯩ ꯄꯥꯏꯕ ꯈꯣꯌꯨꯝꯂꯥꯏ꯫" ꯑꯁꯤ ꯍꯥꯏꯔꯒ ꯇꯣꯂꯦꯟ ꯃꯌꯨꯝ ꯃꯥꯏꯀꯩ ꯇꯝꯅ ꯃꯍꯥꯛ ꯆꯪꯂꯛꯏ꯫ ꯃꯌꯨꯝꯒꯤ ꯃꯥꯡꯒꯣꯜ ꯑꯗꯨꯗ ꯃꯆꯥ ꯅꯤꯄꯥꯅ ꯁꯧꯔꯥꯡꯅ ꯂꯩꯔꯝꯂꯤꯕꯗꯨ ꯎꯕꯗ ꯇꯣꯂꯦꯟꯅ ꯃꯕꯨꯛꯅꯤꯡ ꯐꯥꯊꯔꯒ, "ꯏꯄꯥꯒꯤ ꯏꯕꯨꯡꯉꯣ ꯂꯥꯏꯉꯝ, ꯌꯦꯡꯉꯨ, ꯇꯥꯃꯤꯌꯥꯊꯦꯜ ꯈꯨꯜꯒꯤ ꯑꯀꯣꯏꯕꯗ ꯑꯃꯪꯕ ꯅꯣꯡ ꯄꯨꯕ ꯂꯩꯆꯤꯜ ꯀꯌꯥꯅ ꯁꯨꯛꯇꯅ ꯃꯪꯗꯨꯅ ꯂꯩꯔꯝꯕ ꯑꯈꯛ ꯑꯔꯥꯎꯅ ꯊꯜꯂꯝꯕꯗꯣ ꯍꯧꯖꯤꯛꯇꯤ ꯃꯤꯠꯅ ꯀꯨꯞꯄꯗ ꯂꯣꯏꯅꯃꯛ ꯃꯥꯡꯈ꯭ꯔꯦꯗꯅ꯫ ꯀꯔꯤꯒꯤ ꯏꯄꯥꯅ ꯏꯆꯥꯒꯤ ꯃꯇꯦꯡꯕꯨ ꯅꯤꯔꯨꯒꯅꯤ? ꯅꯄꯥꯕꯨ ꯃꯩꯁꯥ ꯃꯄꯥꯡꯒꯜ ꯑꯁꯤ ꯃꯌꯦꯡ ꯇꯥꯗ꯭ꯔꯤ꯫ ꯑꯩꯒꯤ ꯄꯥꯡꯒꯜꯅ ꯂꯩꯔꯤ ꯃꯈꯩ ꯏꯆꯥ ꯅꯪ ꯂꯦꯡꯗꯅ ꯌꯨꯝ ꯑꯁꯤꯗ ꯂꯩꯍꯟꯕ ꯍꯥꯏꯕꯁꯤ ꯑꯩꯒꯤ ꯑꯆꯦꯠꯄ ꯁꯥꯔꯤ ꯋꯥꯁꯛ ꯑꯃꯒꯨꯝ꯫ ꯆꯪꯉꯨ, ꯅꯪꯒꯤ ꯄꯥꯕ ꯀꯥꯔꯣꯡ ꯑꯗꯨꯕꯨ ꯀꯔꯝꯕ ꯐꯤꯕꯝꯗ ꯂꯩꯔꯤꯕꯒꯦ?" ꯀꯥꯔꯣꯡꯒꯤ ꯃꯅꯥꯛꯇ ꯆꯪꯉꯤ꯫ ꯀꯥꯔꯣꯡꯒꯤ ꯃꯁꯥ ꯅꯣꯝꯅ ꯀꯧꯏ꯫ ꯁꯣꯔ ꯍꯣꯜꯂꯤ, ꯃꯤꯍꯨꯜ ꯆꯣꯡꯂꯤ꯫ ꯑꯗꯨꯕꯨ ꯀꯧꯕ ꯉꯥꯡꯕꯗꯤ ꯑꯃꯠꯇ ꯈꯨꯝꯗꯦ꯫ ꯃꯃꯤꯠ ꯐꯥꯎꯕ ꯄꯥꯡꯊꯣꯔꯛꯇꯦ꯫ ꯑꯃꯥꯏꯕ ꯇꯣꯂꯦꯟ ꯁꯣꯔ ꯁꯥꯡꯅ ꯍꯣꯟꯊꯖꯔꯒ, ꯂꯩ ꯄꯥꯏꯕ ꯈꯣꯌꯨꯝ ꯂꯥꯏꯁꯤꯕꯨ ꯁꯥꯕ ꯃꯌꯣꯡ ꯌꯥꯕ ꯀꯔꯝꯅ ꯉꯝꯒꯅꯤ ꯍꯥꯏꯕꯁꯤ ꯏꯇꯥꯎ ꯀꯥꯔꯣꯡ ꯃꯍꯥꯛꯀ ꯇꯥꯟꯅꯔꯒꯗꯗ ꯊꯣꯛꯀꯗꯕ ꯋꯥꯅꯤ꯫ ꯉꯁꯤꯗꯤ ꯀꯌꯥꯗ ꯏꯀꯥꯏꯕ ꯅꯪꯈ꯭ꯔꯦ꯫ ꯂꯥꯌꯥꯝꯒꯤ ꯃꯥꯡꯗꯁꯨ ꯑꯩ ꯉꯁꯤꯗꯤ ꯏꯀꯥꯏꯕ ꯁꯣꯛꯄ ꯅꯪꯂꯕꯅꯤ꯫ ꯂꯩ ꯄꯥꯏꯕ ꯍꯤꯡꯆꯥꯕ ꯉꯨꯝꯂꯕ ꯈꯣꯌꯨꯝ ꯂꯥꯏ ꯃꯍꯥꯛ ꯇꯥꯟꯅꯔꯛꯇꯨꯅ ꯑꯩꯅ ꯆꯦꯜꯂꯛꯈꯤꯕ, ꯑꯩꯒꯤ ꯅꯣꯡꯁꯥꯕ ꯆꯤꯡꯂꯥꯏꯅ ꯑꯩꯒꯤ ꯏꯇꯧ ꯌꯦꯡꯕ ꯉꯝꯗꯗꯨꯅ ꯑꯩꯒꯤ ꯃꯇꯦꯡ ꯄꯥꯡꯕ ꯂꯥꯛꯈꯤꯕ, ꯉꯁꯤꯃꯨꯛ ꯏꯀꯥꯏꯕ ꯅꯪꯕ ꯑꯩ ꯑꯃꯨꯛꯇꯁꯨ ꯊꯦꯡꯅꯔꯛꯇ꯭ꯔꯤ꯫ ꯏꯁꯥꯅ ꯅꯥꯄꯜ ꯀꯥꯗꯨꯅ ꯑꯊꯣꯏ ꯑꯍꯦꯟ ꯑꯩꯅ ꯉꯝꯂꯒꯅꯤ ꯍꯥꯏꯗꯨꯅ ꯑꯩꯅ ꯆꯠꯂꯨꯕꯅꯤ꯫ ꯐꯔꯦ, ꯃꯁꯤ ꯐꯅꯃꯛ ꯑꯣꯏꯔꯒꯁꯨ ꯑꯩꯅ ꯅꯍꯥꯛ ꯑꯊꯨꯕ ꯃꯇꯝꯗ ꯂꯣꯏꯁꯤꯜꯂꯒꯅꯤ꯫ ꯇꯥꯃꯤꯌꯥꯊꯦꯜ ꯈꯨꯜ ꯑꯁꯤꯗ ꯑꯩ ꯑꯄꯟ ꯑꯃꯠꯇ ꯂꯩꯍꯜꯂꯣꯏ꯫ ꯇꯣꯂꯦꯟ ꯃꯁꯤꯅ ꯂꯥꯏꯅꯤꯡ ꯑꯣꯏꯗꯨꯅ ꯋꯥꯈꯜ ꯑꯗꯨꯗ ꯈꯜꯂꯝꯃꯤ꯫ ꯃꯇꯝꯗꯤ ꯍꯧꯖꯤꯟꯈꯤꯕꯅ ꯅꯨꯃꯤꯠ ꯑꯁꯤꯒꯤ ꯅꯨꯃꯤꯗꯥꯡꯗꯤ ꯃꯄꯨꯡ ꯐꯥꯅ ꯑꯣꯏꯁꯤꯟꯈꯤꯔꯝꯃꯤ꯫ ꯅꯨꯃꯤꯗꯥꯡꯒꯤ ꯃꯇꯝ ꯑꯣꯏꯁꯤꯜꯂꯛꯂꯕꯗ ꯃꯈꯣꯏ ꯈꯨꯜꯒꯤ ꯈꯨꯟꯖꯥ ꯃꯉꯥ ꯇꯔꯨꯛ ꯃꯈꯨꯠꯇ ꯃꯩꯅꯝ ꯄꯥꯏꯔꯒ ꯑꯃꯥꯏꯕ ꯇꯣꯂꯦꯟꯒꯤ ꯃꯌꯨꯝ ꯇꯝꯅ ꯂꯥꯛꯏ꯫ ꯑꯗꯨꯒ ꯇꯣꯂꯦꯟꯕꯨ ꯀꯧꯊꯣꯛꯇꯨꯅ ꯑꯁꯨꯝꯅ ꯍꯥꯏꯔꯝꯃꯤ, "ꯑꯃꯥꯏꯕ ꯇꯣꯂꯦꯟ, ꯅꯪꯒꯤ ꯅꯇꯦꯡ ꯑꯩꯈꯣꯏ ꯍꯧꯖꯤꯛ ꯄꯥꯝꯃꯤ꯫ ꯇꯥꯃꯤꯌꯥꯊꯦꯜ ꯈꯨꯜ ꯑꯁꯤꯗ ꯂꯩꯔꯤꯕ ꯑꯩꯈꯣꯏ ꯃꯤꯀꯨꯞ ꯄꯟꯊꯅ ꯈꯨꯜ ꯑꯁꯤꯗ ꯂꯩꯅꯤꯡꯂꯛꯇꯕꯒꯤ ꯃꯇꯥꯡ ꯇꯥꯟꯖꯥ ꯍꯥꯏꯕꯗꯨ ꯂꯥꯛꯂꯤ꯫ ꯅꯪꯅ ꯀꯔꯤꯒꯨꯝꯕ ꯍꯌꯦꯡꯒꯤ ꯅꯨꯃꯤꯠꯇ ꯌꯥꯏ ꯇꯝꯕꯁꯤꯕꯨ ꯂꯣꯏꯁꯤꯟꯕ ꯉꯝꯂꯣꯏꯗꯕ ꯇꯥꯔꯕꯗꯤ ꯑꯩꯈꯣꯏꯕꯨ ꯊꯤꯡꯕꯤꯔꯒꯅꯨ꯫ ꯇꯥꯃꯤꯌꯥꯊꯦꯜ ꯈꯨꯜ ꯑꯁꯤ ꯊꯥꯗꯣꯛꯂꯝꯂꯒ ꯑꯩꯈꯣꯏ ꯆꯠꯆꯈ꯭ꯔꯒꯦ꯫ ꯑꯇꯣꯞꯄ ꯂꯝꯂꯦꯟ ꯂꯝꯗꯝ ꯑꯃꯗ ꯑꯩꯈꯣꯏ ꯇꯥꯃꯤꯌꯥꯊꯦꯜ ꯈꯨꯜ ꯃꯤꯡꯒꯧꯅ ꯅꯧꯅ ꯑꯃꯨꯛ ꯈꯨꯟꯗꯥꯖꯔꯨꯔꯒꯦ꯫" ꯇꯣꯂꯦꯟꯒꯤ ꯃꯐꯝꯗ ꯑꯁꯨꯝꯅ ꯈꯨꯜꯒꯤ ꯃꯔꯨ ꯑꯣꯏꯕ ꯃꯤꯑꯣꯏ ꯃꯉꯥ ꯇꯔꯨꯛ ꯑꯗꯨ ꯂꯥꯛꯂꯒ ꯍꯥꯏꯔꯛꯄꯗꯨꯗ ꯇꯣꯂꯦꯟ ꯈꯨꯝꯐꯝ ꯈꯪꯂꯝꯗꯦ꯫ ꯃꯍꯥꯛꯅ ꯊꯦꯝꯖꯤꯟꯅꯕꯗꯤ ꯍꯣꯠꯅꯖꯩ꯫ "ꯅꯈꯣꯏꯅ ꯍꯥꯏꯔꯤꯕꯁꯤꯕꯨ ꯀꯔꯤꯅꯣ? ꯍꯦꯛꯇꯃꯛ ꯁꯛ ꯂꯥꯎꯅ ꯉꯥꯡꯕꯁꯤꯕꯨ ꯍꯧꯅꯕ꯭ꯔꯅꯤ? ꯑꯩꯁꯨ ꯏꯁꯥꯒꯤ ꯏꯊꯧꯗꯥꯡ ꯂꯦꯝꯍꯧꯔꯤꯕ ꯌꯥꯏ ꯑꯅꯤꯁꯤ ꯃꯥꯡꯍꯟꯕ, ꯑꯗꯨ ꯃꯇꯥꯡ ꯇꯥꯟꯖꯥ ꯑꯁꯤꯗ ꯃꯗꯨ ꯃꯄꯨꯡ ꯐꯥꯕꯗꯤ ꯉꯝꯈꯤꯔꯣꯏ꯫ ꯈꯨꯟꯖꯥ ꯃꯤꯌꯥꯝꯅꯁꯨ ꯑꯃꯨꯛꯇꯗꯤ ꯇꯞꯊꯕꯤꯈꯣ꯫ ꯍꯦꯛꯇꯃꯛ ꯂꯥꯛꯂꯒ ꯅꯨꯃꯤꯗꯥꯡ ꯑꯁꯤꯗ ꯑꯩꯉꯣꯟꯗ ꯑꯩꯅ ꯃꯃꯥꯡꯒꯤ ꯃꯇꯝꯗ ꯇꯧꯈꯤꯕꯁꯤꯡ ꯑꯗꯨ ꯃꯗꯨꯕꯨ ꯈꯣꯡꯒꯥꯎꯅꯕꯤꯔꯒ ꯑꯩꯕꯨ ꯀꯔꯤꯁꯨ ꯂꯩꯇꯅ ꯈꯜꯂꯒ ꯍꯥꯏꯕꯤꯕꯒꯨꯝ ꯑꯩꯒꯤ ꯋꯥꯈꯜ ꯑꯁꯤꯗ ꯄꯣꯛꯂꯔꯦ꯫ ꯂꯥꯛꯂꯤꯕ ꯃꯤꯑꯣꯏꯁꯤꯡ ꯑꯗꯨꯅ ꯑꯗꯨ ꯑꯗꯥ ꯈꯪꯗꯦ ꯑꯃꯥꯏꯕ ꯇꯣꯂꯦꯟ, ꯑꯩꯈꯣꯏ ꯃꯉꯥ ꯇꯔꯨꯛ ꯂꯥꯛꯂꯒ ꯍꯥꯏꯔꯤꯕꯁꯤꯅꯤ꯫ ꯈꯨꯟꯖꯥ ꯃꯤꯌꯥꯝ ꯑꯁꯤꯅꯗꯤ ꯈꯨꯜ ꯑꯁꯤ ꯊꯥꯗꯣꯛꯂꯒ ꯆꯠꯀꯦ ꯍꯥꯏꯕ ꯌꯥꯔꯣꯏ, ꯅꯪꯒꯤ ꯅꯈꯥꯗ ꯂꯩꯕ ꯉꯥꯛꯇꯅꯤ꯫ ꯑꯗꯨꯕꯨ ꯑꯩꯈꯣꯏ ꯈꯨꯜ ꯑꯁꯤꯒꯤ ꯃꯔꯨ ꯑꯣꯏꯕ ꯃꯤꯑꯣꯏ ꯑꯃꯃꯝ ꯑꯣꯏꯕꯅꯤꯅ ꯈꯨꯜꯂꯥꯛꯄ ꯄꯥꯟꯗ꯭ꯔꯕꯗ ꯑꯩꯈꯣꯏꯅ ꯈꯨꯜ ꯑꯁꯤ ꯆꯂꯥꯏꯕꯗꯤ ꯃꯍꯧꯁꯥꯅꯤ꯫ ꯈꯨꯜꯂꯥꯛꯄꯁꯨ ꯅꯍꯥꯛꯅ ꯍꯥꯞꯄꯤꯌꯨ ꯍꯥꯏꯕ ꯌꯥꯈꯤꯗ꯭ꯔꯦ꯫ ꯈꯨꯜ ꯑꯁꯤꯗ ꯑꯩꯈꯣꯏ ꯍꯧꯖꯤꯛ ꯃꯈꯥ ꯇꯥꯅ ꯂꯩꯊꯔꯨꯕꯒꯤ ꯀꯔꯤ ꯋꯥꯍꯟꯊꯣꯛ ꯂꯩꯔꯤꯕꯒꯦ? ꯈꯨꯜꯒꯤ ꯂꯝꯄꯥꯛ ꯑꯁꯣꯝꯗꯅ ꯌꯥꯏ ꯇꯝꯕꯗꯨꯅ ꯌꯥꯀꯥꯏꯔꯛꯀꯗꯕꯒꯤ ꯊꯔꯥꯛ ꯊꯔꯥꯛ ꯌꯥꯅꯔ ꯂꯩꯔꯤ꯫ ꯍꯌꯦꯡ ꯅꯣꯡꯉꯥꯜꯂꯝꯗꯥꯏꯒꯤ ꯃꯇꯝꯗ ꯈꯨꯟꯖꯥ ꯃꯤꯌꯥꯝꯗꯤ ꯏꯍꯧ ꯑꯣꯏꯅ ꯍꯧꯔꯒ ꯇꯃꯤꯌꯥꯊꯦꯜ ꯈꯨꯜ ꯑꯁꯤꯗꯒꯤ ꯑꯩꯈꯣꯏ ꯊꯥꯗꯣꯛꯇꯨꯅ ꯆꯠꯈ꯭ꯔꯒꯅꯤ꯫ ꯃꯁꯤ ꯑꯩꯈꯣꯏꯅ ꯉꯁꯥꯏ ꯉꯜꯂꯤꯉꯩ ꯃꯇꯝꯗ ꯀꯨꯞꯅ ꯈꯟꯅꯔꯕ ꯋꯥꯅꯤ꯫ ꯅꯍꯥꯛꯄꯨ ꯑꯩꯈꯣꯏꯅ ꯋꯥꯔꯧꯗꯦ꯫ ꯅꯪꯒꯤꯗꯤ ꯃꯁꯤꯗ ꯅꯊꯧ ꯀꯔꯤꯁꯨ ꯂꯩꯇꯦ꯫ ꯈꯨꯟꯖꯥ ꯑꯃ ꯑꯣꯏꯕꯒꯤ ꯑꯩꯈꯣꯏꯒꯤ ꯏꯇꯤꯛ ꯆꯥꯗꯕ ꯏꯇꯧꯅ ꯊꯣꯛꯍꯜꯂꯛꯈꯤꯕ ꯉꯥꯛꯇꯅꯤ꯫ ꯋꯥꯔꯧꯕꯤꯔꯣꯏ ꯑꯃꯥꯏꯕ ꯇꯣꯂꯦꯟ꯫" ꯑꯁꯤ ꯍꯥꯏꯔꯒ ꯈꯨꯟꯖꯥ ꯃꯈꯣꯏ ꯃꯉꯥ ꯇꯔꯨꯛꯇꯣ ꯃꯃꯥꯏ ꯃꯥꯏꯊꯣꯡꯁꯤꯡ ꯑꯗꯨ ꯁꯧꯔꯥꯡꯅꯅ ꯊꯣꯡꯒꯥꯜ ꯑꯗꯣꯝꯗ ꯊꯣꯛꯈꯤꯔꯝꯃꯤ꯫ ꯇꯣꯂꯦꯟ ꯀꯔꯤꯅꯣ ꯃꯪꯂ ꯍꯥꯔ ꯃꯈꯣꯏꯅ ꯉꯥꯡꯂꯤꯕꯁꯤꯕꯨ ꯍꯥꯏꯗꯨꯅ ꯃꯀꯣꯛ ꯄꯥꯏꯔꯒ ꯏꯃꯨꯡ ꯑꯗꯣꯝꯗ ꯆꯪꯉꯛꯏ꯫ ꯂꯨꯁꯤꯒꯤ ꯃꯐꯝꯗꯁꯨ ꯇꯝꯂꯛꯏ꯫ ꯂꯨꯁꯤ ꯃꯩ ꯍꯧꯒꯩ ꯁꯥꯎꯏ꯫ "ꯀꯔꯤꯅꯣ ꯃꯈꯣꯏꯅ ꯍꯥꯏꯔꯤꯕꯁꯤꯕꯨ? ꯅꯍꯥꯛꯅ ꯉꯝꯖꯕꯤ ꯊꯥꯗꯅ ꯂꯩ ꯄꯥꯏꯕ ꯈꯣꯌꯨꯝ ꯂꯥꯏꯗꯨꯒꯤ ꯁꯥ ꯃꯌꯨꯡ ꯌꯥꯕꯗ ꯉꯥꯏꯔꯤ꯫ ꯑꯗꯨꯒ ꯃꯈꯣꯏꯅ ꯃꯁꯤ ꯄꯨꯝꯅꯃꯛ ꯅꯥꯊꯩꯔꯒ ꯌꯥꯏ ꯇꯝꯕ ꯌꯥꯀꯥꯏꯔꯛꯂꯒꯅꯤ ꯃꯈꯣꯏ ꯂꯩꯕ ꯉꯝꯂꯔꯣꯏ ꯍꯥꯏꯗꯨꯅ ꯍꯥꯏꯔꯤꯕꯁꯤꯕꯨ?" "ꯀꯔꯤꯁꯨ ꯈꯟꯕꯤꯔꯨꯒꯅꯨ ꯏꯕꯨꯡ꯫ ꯐꯠꯇꯕ ꯃꯤꯗꯤ ꯁꯦꯝꯗꯣꯛꯄ ꯂꯨꯏ ꯍꯥꯏꯕꯗꯨꯅꯤ꯫ ꯈꯨꯜ ꯑꯁꯤꯒꯤ ꯃꯈꯣꯏ ꯃꯀꯣꯛ ꯊꯪꯕꯅꯤ ꯍꯥꯏꯗꯨꯅ ꯆꯣꯡꯊꯣꯛꯆꯔꯛꯂꯤꯕꯁꯤꯡ ꯑꯗꯨ ꯃꯁꯥ ꯃꯁꯥꯅ ꯃꯀꯣꯛ ꯊꯪꯖꯒꯦ ꯍꯥꯏꯗꯨꯅ ꯆꯣꯡꯊꯣꯔꯛꯈꯤꯕ ꯉꯥꯛꯇꯅꯤ꯫ ꯃꯃꯥꯡꯒꯤ ꯃꯇꯝꯗ ꯅꯇꯥꯎ ꯀꯥꯔꯣꯡ ꯈꯣꯏꯒꯤ ꯃꯌꯨꯝꯗ ꯃꯤꯐꯠꯇꯕ ꯒꯥꯡꯇꯦ ꯈꯨꯜ ꯊꯥꯗꯣꯛꯇꯨꯅ ꯆꯠꯈꯤꯕꯗꯣ ꯃꯍꯥꯛꯀ ꯂꯧꯅꯝ ꯂꯥꯡ ꯇꯧꯗꯨꯅ ꯅꯇꯥꯎ ꯀꯥꯔꯣꯡꯒꯤ ꯃꯌꯨꯝꯗ ꯑꯍꯤꯡ ꯑꯊꯦꯡꯕꯗ ꯂꯥꯟꯗꯥꯔꯝꯃꯤ ꯍꯥꯏꯕꯗ ꯆꯦꯟꯅꯈꯤꯕ ꯃꯤꯑꯣꯏꯁꯤꯡ ꯑꯗꯨ ꯉꯥꯛꯇꯅꯤ꯫ ꯃꯈꯣꯏꯅ ꯅꯍꯥꯛꯀꯤ ꯇꯨꯡ ꯑꯗꯣꯝꯗ ꯅꯃꯤꯕꯨ ꯁꯦꯟꯅꯗꯨꯅ ꯑꯁꯦꯡꯕ ꯇꯥꯟꯖꯥ ꯉꯥꯏꯗꯨꯅ ꯂꯥꯛꯈꯤꯕꯅꯤ꯫ ꯐꯔꯦ, ꯆꯠꯅꯤꯡꯈꯩ ꯆꯠꯆꯔꯁꯅꯨ, ꯈꯥꯝꯂꯨꯔꯒꯅꯨ꯫ ꯈꯨꯜ ꯑꯁꯤꯗ ꯂꯩꯖꯅꯤꯡꯕ ꯃꯤꯈꯛ ꯂꯩꯖꯍꯧꯁꯅꯤ, ꯆꯠꯅꯤꯡꯕ ꯃꯈꯩ ꯆꯠꯆꯍꯧꯔꯁꯅꯨ꯫" ꯑꯁꯨꯝꯅ ꯂꯨꯁꯤꯅꯁꯨ ꯍꯥꯏꯔꯝꯃꯤ꯫ ꯇꯣꯂꯦꯟꯁꯨ, "ꯍꯣꯏ, ꯍꯩꯅꯨꯄꯤ, ꯃꯈꯣꯏꯒꯤ ꯃꯈꯣꯡ ꯄꯥꯏꯔꯒ ꯑꯩꯈꯣꯏꯅ ꯈꯥꯝꯂꯨꯒꯗ꯭ꯔꯣ? ꯈꯨꯜ ꯑꯁꯤ ꯃꯃꯥꯡꯒꯤ ꯃꯇꯝꯗꯗꯤ ꯃꯤ ꯌꯥꯝꯅ ꯇꯥꯔꯝꯗꯕꯅꯤ, ꯍꯧꯖꯤꯛꯇꯤ ꯃꯤꯕꯨ ꯑꯣꯟꯊꯣꯛꯅ ꯌꯥꯝꯈ꯭ꯔꯦ꯫ ꯆꯠꯅꯤꯡꯈꯩ ꯆꯠꯆꯔꯁꯅꯨ, ꯁꯤꯅꯤꯡꯈꯩ ꯁꯤꯖꯔꯁꯅꯨ꯫ ꯑꯩꯒꯤ ꯏꯊꯧ ꯅꯠꯇꯦ꯫ ꯑꯩꯒꯤ ꯇꯧꯐꯝ ꯊꯣꯛꯄ, ꯁꯥ ꯃꯌꯣꯡ ꯌꯥꯐꯝ ꯊꯣꯛꯄ, ꯂꯦꯝꯍꯧꯔꯤꯕ ꯃꯔꯥꯜ ꯂꯩꯇ꯭ꯔꯕ ꯑꯩꯕꯨ ꯅꯨꯡꯁꯤꯕ ꯃꯤꯌꯥꯝꯁꯤꯡ ꯑꯁꯤꯕꯨ ꯀꯟꯅꯕꯒꯤꯗꯃꯛꯇ ꯈꯣꯡꯐꯝ ꯆꯦꯠꯅ ꯂꯦꯞꯂꯒ ꯅꯤꯡꯍꯟꯅꯗꯅ ꯂꯥꯟꯊꯦꯡꯅꯕ ꯍꯥꯏꯕꯁꯤꯅ ꯑꯩꯒꯤ ꯏꯊꯧꯅꯤ꯫ ꯃꯈꯣꯏꯗꯤ ꯆꯠꯅꯤꯡ ꯆꯠꯆꯔꯁꯅꯨ꯫" ꯑꯁꯨꯝꯅ ꯑꯃꯥꯏꯕ ꯇꯣꯂꯦꯟꯁꯨ ꯊꯣꯛ ꯂꯩꯊꯣꯛꯂꯒ ꯃꯍꯥꯛꯁꯨ ꯍꯥꯏꯔꯝꯃꯤ꯫ ꯅꯨꯃꯤꯠ ꯑꯁꯤꯒꯤ ꯅꯨꯃꯤꯗꯥꯡ ꯑꯍꯤꯡꯒꯤ ꯃꯇꯝꯗ ꯃꯤ ꯐꯠꯇ ꯆꯣꯊꯤ ꯑꯗꯨꯁꯨ ꯃꯍꯥꯛ ꯑꯁꯦꯡꯕ ꯇꯥꯟꯖꯥ ꯉꯥꯏꯗꯨꯅ ꯉꯁꯥꯏꯗꯒꯤ ꯂꯩꯔꯛꯈꯤꯕꯅꯤ꯫ ꯇꯥꯃꯤꯌꯥꯊꯦꯜ ꯈꯨꯜꯒꯤ ꯈꯨꯟꯖꯦꯜ ꯑꯗꯣꯝꯗ ꯃꯍꯥꯛ ꯇꯞꯅ ꯃꯁꯥꯗꯨ ꯐꯤ ꯑꯃꯨꯕ ꯀꯌꯥꯅ ꯀꯨꯞꯁꯤꯜꯂꯒ ꯑꯇꯣꯞꯄ ꯃꯤꯑꯣꯏ ꯑꯃ ꯁꯥꯔꯒ ꯆꯪꯂꯛꯈ꯭ꯔꯦ꯫ ꯈꯨꯜ ꯑꯁꯤꯗ ꯃꯍꯥꯛꯅ ꯍꯧꯖꯤꯛ ꯆꯪꯂꯛꯂꯤꯕꯁꯤ ꯀꯔꯤꯕꯨ ꯇꯧꯔꯒꯗꯕ, ꯀꯔꯤꯕꯨ ꯑꯣꯏꯍꯜꯂꯛꯀꯗꯧꯔꯤꯕ ꯍꯥꯏꯕꯗꯨꯗꯤ ꯃꯤꯌꯥꯝ ꯑꯃꯠꯇꯅ ꯈꯪꯕ ꯅꯠꯇꯦ꯫ ꯃꯤ ꯐꯠꯇ, ꯃꯅꯨꯡ ꯍꯨꯠꯅ ꯐꯠꯇꯕ ꯃꯍꯥꯛ ꯈꯛꯇꯅ ꯈꯪꯖꯕꯅꯤ꯫ ꯑꯃꯥꯏꯕ ꯇꯣꯂꯦꯟ ꯍꯣꯏꯒꯤ ꯃꯌꯨꯝꯗ ꯍꯧꯖꯤꯛꯇꯤ ꯑꯃꯥꯏꯕ ꯇꯣꯂꯦꯟꯁꯨ ꯃꯉꯥꯏꯔꯦ꯫ ꯃꯈꯣꯏ ꯂꯣꯏꯅꯃꯛ ꯇꯨꯝꯅꯈ꯭ꯔꯦ꯫ ꯁꯨꯞꯅꯇꯪꯒꯤ ꯂꯥꯏꯉꯝꯗꯤ ꯇꯨꯝꯕ ꯌꯥꯗꯅ ꯂꯩ꯫ ꯃꯍꯥꯛꯀꯤ ꯋꯥꯈꯜꯗ ꯍꯧꯖꯤꯛ ꯂꯩꯔꯤꯕꯁꯤ ꯑꯇꯩ ꯀꯔꯤꯁꯨ ꯅꯠꯇꯦ꯫ ꯃꯆꯤꯜꯗꯁꯨ ꯑꯁꯨꯝꯅ ꯁꯣꯜꯂꯤ, "ꯇꯨꯝꯒꯗꯕ ꯀꯤꯕꯨ ꯀꯤꯔꯦꯗ ꯑꯩꯗꯤ꯫ ꯑꯩꯒꯤ ꯂꯩꯈꯤꯗ꯭ꯔꯕ ꯏꯄꯨꯒꯤ ꯁꯛꯇꯝ ꯑꯗꯨꯃꯛ ꯂꯥꯛꯂꯒ ꯅꯣꯡꯉꯥꯜꯂꯝꯗꯥꯏꯒꯤ ꯃꯇꯝꯗ ꯑꯩꯉꯣꯟꯗ ꯑꯀꯤ ꯇꯨꯖꯨꯡ ꯄꯤꯔꯤꯕꯁꯤꯕꯨ ꯀꯔꯤꯒꯤꯅꯣ? ꯑꯩꯅ ꯈꯟꯕꯗꯗꯤ ꯄꯥꯕ ꯍꯟꯇꯛ ꯂꯥꯏꯔꯝꯂꯦꯟꯗ ꯆꯠꯇꯨꯅ ꯁꯤꯈꯤꯕꯗꯨꯗ ꯃꯗꯨꯗ ꯁꯛꯅꯈ꯭ꯔꯁꯅꯨ ꯍꯥꯏꯅ ꯈꯟꯕꯅꯤ꯫ ꯑꯗꯨ ꯃꯁꯤ ꯌꯥꯔꯦ꯫ ꯃꯁꯤꯒꯤ ꯋꯥꯐꯝ ꯑꯁꯤ ꯑꯩ ꯏꯃꯥꯗꯁꯨ ꯄꯥꯕꯗꯁꯨ ꯀꯅꯥꯗꯁꯨ ꯇꯝꯂꯔꯣꯏ꯫ ꯃꯈꯣꯏꯅ ꯑꯗꯨꯝ ꯑꯑꯣꯏꯅ ꯑꯗꯨꯝ ꯑꯩꯉꯣꯟꯗ ꯊꯑꯣꯏꯗꯕ ꯎꯠꯁꯤꯜꯂꯛꯏ꯫ ꯃꯗꯨꯒꯤ ꯃꯍꯨꯠꯇ ꯃꯁꯤꯅ ꯀꯔꯤꯕꯨ ꯇꯥꯛꯂꯤꯕꯅꯣ, ꯀꯔꯤꯕꯨ ꯑꯣꯏꯔꯤꯕꯅꯣ ꯍꯥꯏꯕꯗꯣ ꯑꯩ ꯈꯪꯗꯣꯛꯇꯕ ꯌꯥꯗꯕ꯫ ꯑꯩꯅ ꯃꯍꯥꯛꯄꯨ ꯑꯍꯥꯟꯕ ꯎꯕ ꯅꯨꯃꯤꯠꯇꯨꯗꯒꯤ ꯍꯧꯅ ꯆꯞ ꯆꯞ ꯃꯥꯟꯅꯅ ꯑꯩꯒꯤ ꯈꯨꯖꯦꯡꯕꯨ ꯄꯥꯏꯅ ꯆꯤꯡꯒꯦ ꯇꯧꯅ "ꯆꯠꯂꯁꯤ ꯂꯥꯛꯑꯣ, ꯆꯠꯂꯁꯤ ꯂꯥꯛꯑꯣ" ꯍꯥꯏꯅ ꯆꯞ ꯆꯞ ꯃꯥꯟꯅꯅ ꯃꯪꯕ꯫ ꯉꯥꯏꯈꯣ꯫ 12ꯒꯤ ꯄꯨꯡꯖꯥ ꯌꯧꯁꯤꯜꯂꯕ ꯀꯥꯜ ꯑꯁꯤꯗ ꯂꯝꯕꯤ ꯂꯝꯖꯥꯎꯁꯤꯗ ꯇꯥꯎ ꯍꯨꯏꯔꯦꯜ ꯀꯌꯥꯅ ꯂꯥꯛ ꯂꯥꯛꯇꯨꯅ ꯈꯣꯡꯂꯤꯕꯁꯤꯕꯨ ꯀꯔꯤꯕꯨ ꯇꯧꯔꯕꯖꯥꯠꯅꯣ? ꯃꯍꯧꯁꯥ ꯅꯠꯇꯦꯅꯦ ꯉꯁꯤꯒꯤ ꯃꯑꯣꯡ ꯑꯁꯤꯗꯤ꯫ ꯈꯨꯂꯛ ꯈꯨꯟꯖꯥ ꯃꯤꯌꯥꯝ ꯑꯁꯤꯁꯨ ꯃꯁꯥꯒꯤ ꯇꯥꯎꯕ ꯍꯨꯏꯔꯦꯜꯁꯤꯡ ꯑꯁꯤ ꯍꯟꯗꯛꯇꯤ ꯐꯥꯖꯤꯟꯗꯨꯅ ꯂꯣꯏꯅꯃꯛ ꯊꯝꯂꯕꯅꯤ꯫ ꯑꯍꯤꯡ ꯑꯁꯤꯗ ꯅꯥꯟꯊꯣꯔꯛꯂꯒ ꯈꯣꯡꯂꯤꯕꯁꯤꯕꯨ ꯑꯩꯕꯨ ꯊꯣꯛꯂꯒ ꯌꯦꯡꯉꯨꯁꯤꯔꯅꯤ? ꯇꯧꯔꯔꯣꯏꯒꯦꯗ꯫ ꯄꯥꯕꯅ ꯑꯃꯨꯛ ꯑꯩꯉꯣꯟꯗ ꯁꯥꯎꯗꯨꯅ ꯁꯥꯞꯄꯨ ꯇꯧꯔꯛꯂꯕꯗꯤ ꯑꯩ ꯇꯜꯂꯦꯗ, ꯊꯣꯛꯂꯔꯣꯏꯒꯦ꯫ ꯂꯥꯏꯉꯝꯁꯨ ꯇꯨꯃꯤꯟꯅ ꯂꯩꯔꯤ꯫ ꯑꯁꯣꯝꯗꯅ ꯆꯣꯊꯤ ꯑꯗꯣ ꯃꯀꯣꯛ ꯄꯨꯝꯅꯃꯛ ꯈꯨꯝꯖꯤꯜꯂꯒ ꯃꯍꯥꯛ ꯑꯗꯣ ꯈꯨꯜꯒꯤ ꯂꯝꯄꯥꯛ ꯑꯗꯣꯝꯗ ꯂꯥꯛꯏ꯫ ꯌꯥꯏꯇꯝꯕꯗꯨꯒꯤ ꯃꯅꯥꯛꯇꯅꯤ ꯃꯍꯥꯛꯅ ꯂꯥꯛꯂꯤꯕꯗꯣ꯫ ꯌꯥꯏꯇꯝꯕꯁꯤꯕꯨ ꯌꯥꯀꯥꯏ ꯍꯜꯂꯒꯦ ꯍꯥꯏꯗꯨꯅ ꯌꯥꯏꯇꯝꯕꯒꯤ ꯁꯒꯣꯜꯒꯤ ꯃꯊꯥꯗ ꯌꯨꯡꯂꯤꯕ ꯆꯩ ꯑꯗꯨꯕꯨ ꯃꯍꯥꯛꯅ ꯇꯥꯞ ꯂꯥꯎꯅ ꯄꯥꯏꯔꯝꯃꯤ꯫ ꯑꯗꯨꯕꯨ ꯌꯥꯝꯅ ꯉꯛꯂꯤꯕꯗꯤ ꯆꯩ ꯑꯗꯨ ꯃꯍꯥꯛꯅ ꯊꯦꯡꯕ ꯃꯇꯝꯗ ꯃꯁꯥ ꯑꯁꯤꯗ ꯀꯔꯤꯒꯨꯝꯕ ꯃꯩꯅ ꯄꯣꯛꯄꯒꯨꯝ ꯌꯥꯝꯅ ꯁꯥꯕ ꯃꯩꯁꯥ ꯑꯃꯈꯛ ꯐꯪꯂꯝꯃꯤ꯫ ꯃꯈꯨꯠ ꯑꯗꯨ ꯃꯩꯅ ꯆꯥꯛꯊꯦꯛꯈꯤꯕꯒꯨꯝ ꯃꯩꯈꯨ ꯋ꯭ꯔꯪ ꯋ꯭ꯔꯪ ꯀꯥꯅ ꯃꯩꯆꯥꯛ ꯐꯅ ꯃꯩꯇꯥꯜꯅ ꯄꯣꯛꯈꯤꯕ ꯉꯥꯡꯁꯪ ꯉꯥꯡꯂꯒ ꯂꯩꯔꯤ꯫ ꯀꯔꯤ ꯃꯇꯧꯅꯣ ꯁꯤꯗꯤ? ꯑꯩꯒꯤ ꯄꯥꯕꯒꯤ ꯆꯩꯁꯥꯡꯁꯤꯗꯤ ꯑꯩꯅ ꯄꯥꯏꯕ ꯁꯣꯛꯄ ꯊꯦꯡꯕꯕꯨ ꯌꯥꯗ꯭ꯔꯕ ꯑꯣꯏꯔꯦꯀꯣ꯫ ꯀꯩꯂꯦꯡꯖꯩ ꯈꯨꯠꯂꯥꯏ ꯑꯗꯨ ꯑꯣꯏꯔꯝꯂꯕꯗꯤ ꯑꯩꯅ ꯇꯔꯥꯏꯅ ꯆꯠꯄ ꯉꯝꯒꯗꯕꯅꯤ꯫ ꯃꯁꯤꯕꯨ ꯀꯅꯥꯅꯕꯨ ꯇꯧꯔꯤꯕꯅꯣ? ꯃꯃꯥꯡꯒꯤ ꯃꯇꯝꯗꯗꯤ ꯄꯥꯕꯒꯤ ꯈꯨꯠꯂꯥꯏ ꯑꯩꯅ ꯊꯦꯡꯕ ꯁꯣꯛꯄꯗꯤ ꯌꯥꯈꯤꯕꯅꯤ꯫ ꯃꯁꯤ ꯄꯨꯝꯅꯃꯛ ꯃꯤꯐꯠꯇ ꯇꯣꯂꯦꯟ ꯃꯍꯥꯛꯅ ꯁꯤꯟꯕ ꯊꯧꯔꯥꯡ ꯑꯣꯏꯔꯝꯒꯅꯤ꯫ ꯑꯩꯅꯗꯤ ꯌꯥꯏ ꯇꯝꯕꯁꯤ ꯑꯀꯥꯏ ꯍꯜꯂꯔꯒ ꯃꯥꯏꯀꯩ ꯑꯃꯗꯒꯤꯅ ꯂꯩ ꯄꯥꯏꯕ ꯈꯣꯌꯨꯝ ꯂꯥꯏ, ꯃꯥꯏꯀꯩ ꯑꯃꯗꯒꯤꯅ ꯌꯥꯏꯇꯝꯕ, ꯑꯗꯨꯒ ꯃꯥꯏꯀꯩ ꯑꯃꯗꯒꯤꯅ ꯑꯩ꯫ ꯑꯩꯈꯣꯏ ꯎꯝꯖꯝ ꯈꯨꯜ ꯑꯁꯤ ꯍꯌꯦꯡꯒꯤ ꯅꯨꯃꯤꯠ ꯑꯁꯤꯗ ꯄꯨꯡ ꯇꯨꯝ ꯇꯨꯝꯅ ꯄꯨꯡ ꯇꯥꯛ ꯇꯥꯛꯍꯜꯂꯒꯦ꯫ ꯈꯨꯟꯖꯥ ꯃꯤꯌꯥꯝꯁꯤꯡ ꯃꯆꯦꯠ ꯃꯆꯦꯠ ꯁꯦꯒꯥꯏꯅ ꯂꯣꯔꯦꯜ ꯀꯛꯇꯨꯅ ꯍꯥꯠꯂꯒꯦ ꯍꯥꯏꯔꯝꯕꯅꯤ꯫ ꯑꯗꯨꯕꯨ ꯄꯨꯝꯅꯃꯛ ꯑꯔꯦꯝꯕ ꯇꯥꯒꯗꯧꯔꯤꯕ꯫ ꯑꯁꯨꯝꯅ ꯆꯣꯊꯦ ꯑꯗꯨ ꯃꯆꯤꯜꯗ ꯁꯣꯜꯂꯒ ꯂꯩꯔꯤꯉꯩ ꯁꯔꯛꯇ ꯃꯍꯥꯛꯀꯤ ꯇꯨꯡ ꯑꯗꯣꯝꯗꯒꯤ ꯈꯣꯟꯖꯦꯜ ꯑꯃꯅ, "ꯆꯣꯊꯦ, ꯅꯪꯅ ꯇꯧꯒꯗꯧꯔꯤꯕꯗꯣ ꯃꯇꯥꯡ ꯃꯇꯝ ꯆꯥꯔꯤ꯫ ꯀꯨꯏꯔꯔꯣꯏ, ꯅꯍꯥꯛꯅ ꯅꯤꯡꯂꯤꯕꯗꯨꯃꯛ ꯅꯍꯥꯛꯀꯤ ꯅꯈꯨꯠꯃꯛꯅ ꯁꯤꯟꯗ꯭ꯔꯕꯁꯨ ꯃꯍꯧꯁꯥ ꯂꯥꯏꯔꯦꯝꯕꯤ ꯏꯃꯥꯒꯤ ꯃꯇꯨꯡ ꯏꯟꯅ ꯂꯣꯏꯅꯃꯛ ꯊꯣꯛꯂꯔꯒꯗꯕꯅꯤ꯫" ꯆꯣꯊꯦ ꯃꯃꯥꯏ ꯈꯪꯂꯩ ꯂꯩꯊꯣꯔꯛꯄ ꯀꯥꯟꯗ ꯃꯥꯒꯤ ꯂꯩꯈꯤꯗ꯭ꯔꯕ ꯃꯄꯥ ꯆꯣꯡꯄꯥꯒꯤ ꯁꯛꯇꯝꯗ ꯉꯥꯟꯊꯣꯏꯅ ꯂꯦꯞꯄꯒ ꯂꯩꯔꯝꯂꯤꯕꯗꯨ ꯎꯔꯤ꯫ ꯆꯣꯡꯄꯥꯒꯤ ꯊꯋꯥꯏ ꯃꯤꯔꯦꯜꯅꯤ꯫ ꯃꯥꯒꯤ ꯊꯋꯥꯏꯃꯛ ꯑꯣꯏꯔꯤꯕ ꯆꯩꯁꯥꯡ ꯑꯁꯤꯅ ꯂꯩꯕ ꯃꯐꯝ ꯑꯁꯤꯗ ꯆꯣꯡꯄꯥꯒꯤ ꯊꯋꯥꯏ ꯃꯤꯔꯦꯜꯁꯨ ꯑꯃꯨꯛ ꯑꯃꯨꯛ ꯁꯥꯐꯣꯡꯗꯨꯅ ꯂꯩꯔꯤꯕꯅꯤ꯫ ꯆꯣꯊꯦ ꯃꯁꯥꯗ ꯇꯨ ꯆꯨꯡꯏ꯫ ꯃꯄꯥꯒꯤ ꯊꯋꯥꯏ ꯃꯤꯔꯦꯜ ꯎꯕꯗ ꯆꯣꯊꯦꯅ ꯄꯔꯞ ꯄꯔꯞ ꯆꯦꯟꯁꯤꯜꯂꯤ, ꯃꯄꯥꯕꯨ ꯀꯣꯟꯖꯒꯦ ꯍꯥꯏꯗꯨꯅ꯫ ꯆꯣꯡꯄꯥꯅ ꯃꯈꯨꯠ ꯑꯗꯨ ꯈꯠꯂꯒ, "ꯏꯄꯥꯒꯤ ꯏꯕꯨꯡꯉꯣ, ꯏꯄꯥꯒꯤ ꯅꯥꯛꯇ ꯆꯪꯁꯤꯜꯂꯛꯀꯅꯨ꯫ ꯅꯪꯒꯤ ꯑꯃꯥꯡꯕ ꯍꯥꯏꯕꯗꯨ ꯍꯧꯖꯤꯛ ꯑꯣꯏꯔꯕꯅꯤ꯫ ꯑꯩꯒꯤ ꯏꯁꯥꯗ ꯁꯧꯔꯛꯀꯅꯨ꯫ ꯅꯪ ꯅꯁꯥꯗ ꯍꯧꯖꯤꯛ ꯂꯣꯏꯅꯔꯤꯕ ꯄꯨꯝꯅꯃꯛ ꯑꯗꯣ ꯅꯁꯥꯅ ꯀꯔꯤꯅꯣ ꯈꯪꯖꯗꯦ꯫ ꯐꯠꯇꯕ ꯂꯥꯡꯑꯣ ꯂꯥꯡꯗꯥꯏ ꯀꯌꯥꯁꯨ ꯅꯍꯥꯛꯅ ꯁꯥꯟꯅꯔꯤ꯫ ꯈꯣꯌꯨꯝ ꯂꯥꯏ ꯂꯥꯏꯅꯤꯡꯊꯧ ꯃꯍꯥꯛꯀꯤ ꯇꯣꯉꯥꯟꯕ ꯑꯃꯨꯕ ꯐꯠꯇꯕꯅ ꯂꯥꯡꯑꯣꯏꯁꯤꯜꯂꯕ ꯂꯥꯡꯑꯣꯜ ꯑꯗꯨꯕꯨ ꯅꯍꯥꯛꯅ ꯀꯧꯔꯒ ꯐꯠꯈꯤꯗ꯭ꯔꯕ ꯈꯨꯗꯩ ꯑꯗꯨꯕꯨ ꯅꯍꯥꯛꯅ ꯅꯤꯔꯔꯤ꯫ ꯍꯧꯖꯤꯛꯇꯤ ꯀꯔꯤ ꯇꯧꯔꯤ? ꯁꯤꯈ꯭ꯔꯕ ꯑꯩꯒꯤꯗꯃꯛ ꯅꯄꯪ ꯄꯪꯅ ꯅꯍꯥꯛꯅ ꯂꯃꯟꯒꯤ ꯃꯩꯔꯤ ꯅꯁꯥꯅ ꯆꯨꯈꯠꯆꯔꯤꯕ ꯀꯔꯤꯅꯣ? ꯊꯋꯥꯏ ꯃꯤꯔꯦꯜ ꯑꯣꯏꯔꯕ ꯀꯥꯟꯗꯗ ꯑꯁꯨꯝ ꯑꯔꯥꯜ ꯄꯨꯝꯅꯃꯛ ꯑꯩꯁꯨ ꯍꯧꯖꯤꯛꯇꯤ ꯈꯪꯖꯔꯕꯅꯤ꯫ ꯑꯩꯒꯤ ꯂꯃꯟ ꯈꯨꯝꯒꯦ ꯍꯥꯏꯗꯨꯅ ꯇꯧꯔꯤꯕꯗꯣ ꯃꯤꯀꯨꯞ ꯑꯁꯤꯗꯒꯤ ꯂꯦꯞꯄ ꯑꯣꯏꯔꯣ꯫ ꯈꯨꯜ ꯑꯁꯤꯗ ꯑꯩ ꯁꯤꯈꯤꯕꯅ ꯁꯔꯨꯛ ꯀꯌꯥ ꯊꯣꯛꯅ ꯍꯧꯖꯤꯛ ꯍꯦꯟꯊꯣꯏꯔꯛꯂꯒꯅꯤ꯫ ꯅꯪꯒꯤ ꯅꯃꯤꯠꯇꯁꯨ ꯅꯆꯥ ꯎꯕ ꯐꯪꯂꯒꯅꯤ꯫ ꯈꯨꯜ ꯑꯁꯤ ꯅꯇꯥꯎ ꯄꯥꯏꯇꯤꯒꯤ ꯃꯃꯤꯠꯇꯁꯨ ꯃꯆꯥ ꯑꯣꯏꯅ, ꯈꯨꯜ ꯑꯁꯤ ꯑꯣꯏꯅ ꯑꯉꯥꯡ ꯏꯍꯥꯟ ꯍꯥꯟꯅ ꯎꯅꯕ ꯐꯪꯂꯒꯗꯕꯅꯤ꯫ ꯀꯨꯏꯔꯛꯂꯔꯣꯏ꯫ ꯃꯔꯛ ꯑꯁꯤꯗ ꯅꯍꯥꯛꯅ ꯌꯀꯥꯏ ꯊꯤꯡꯒꯥꯏꯕ ꯄꯤꯔꯒꯅꯨ ꯏꯄꯥꯒꯤ ꯁꯣꯊꯦ꯫ ꯏꯄꯥꯒꯤ ꯊꯋꯥꯏ ꯃꯤꯔꯦꯜꯁꯨ ꯏꯪꯅ ꯂꯥꯏꯔꯝꯂꯦꯅ ꯇꯦꯟꯊꯈꯤ꯫ ꯌꯥꯏ ꯇꯝꯕꯗꯤ ꯀꯅꯥꯅꯁꯨ ꯊꯤꯡꯕ ꯉꯝꯗꯅ ꯌꯀꯥꯏꯔꯛꯂꯒꯗꯕꯅꯤ꯫ ꯃꯁꯤ ꯃꯍꯧꯁꯥ ꯂꯥꯏꯔꯦꯝꯕꯤ ꯏꯃꯥ ꯃꯍꯥꯛꯀꯤ ꯊꯧꯁꯤꯜ ꯉꯥꯛꯇꯅꯤ꯫ ꯃꯍꯧꯁꯥ ꯃꯍꯥꯛꯀꯤ ꯊꯧꯁꯤꯜꯕꯨ ꯇꯥꯏꯕꯪ ꯀꯅꯥꯅ ꯊꯤꯡꯕ ꯉꯝꯒꯅꯤ? ꯏꯄꯥꯅ ꯍꯥꯏꯔꯤꯕꯁꯤꯅꯤ, ꯅꯁꯥꯗ ꯂꯣꯏꯅꯔꯤꯕ ꯃꯨꯁꯤꯟ ꯃꯨꯔꯕ ꯈꯨꯗꯩ ꯑꯗꯨ ꯑꯃꯨꯛ ꯍꯟꯅ ꯐꯠꯇ꯭ꯔꯕ ꯂꯥꯏꯅꯤꯡꯊꯧ ꯃꯍꯥꯛꯀꯤ ꯃꯐꯝꯗ ꯀꯧꯗꯨꯅ ꯅꯈꯨꯠ ꯑꯅꯤ ꯂꯣꯟꯅꯗꯨꯅ ꯁꯤꯟꯅꯖꯈꯣ꯫ ꯑꯃꯥꯏꯕ ꯇꯣꯂꯦꯟꯒꯤ ꯃꯥꯏꯀꯩꯗ ꯅꯣꯂꯨꯛꯅ ꯆꯪꯖꯕꯅ ꯅꯍꯥꯛꯀꯤ ꯑꯐꯕ ꯑꯣꯏꯒꯅꯤ꯫ ꯂꯃꯟ ꯈꯨꯝꯕꯒꯤ ꯃꯩꯔꯤ ꯑꯗꯨ ꯃꯩ ꯃꯨꯠꯂꯣ, ꯏꯄꯥꯒꯤ ꯄꯥꯔꯤ꯫ ꯑꯁꯤ ꯍꯥꯏꯔꯒ ꯁꯛꯇꯝ ꯑꯗꯨ ꯃꯃꯤ ꯁꯥꯝꯈ꯭ꯔꯦ꯫ ꯁꯣꯊꯦ ꯉꯥꯏꯍꯥꯛꯇꯪꯒꯤ ꯋꯥꯈꯜ ꯑꯗꯨ ꯂꯣꯊꯔꯨꯕꯅꯤ꯫ ꯃꯄꯥꯒꯤ ꯊꯋꯥꯏ ꯃꯤꯔꯦꯜ ꯍꯦꯛ ꯃꯥꯡꯈꯤꯕꯒ ꯑꯃꯨꯛ ꯍꯥꯟꯅꯒꯨꯝꯅ ꯐꯠꯇꯕꯒꯤ ꯃꯩ ꯆꯨꯈꯠꯂꯛꯂꯤ꯫ ꯀꯔꯤ? ꯑꯩꯒꯤ ꯄꯟꯊꯧꯒꯤ ꯁꯛꯇꯝ ꯁꯥꯅ ꯑꯃꯥꯏꯕ ꯇꯣꯂꯦꯟ ꯃꯍꯥꯛꯅ ꯃꯤꯇ꯭ꯔꯪ ꯂꯥꯡ ꯊꯥꯛꯇꯨꯅ ꯑꯩꯕꯨ ꯂꯧꯁꯤꯟꯅꯗꯨꯅ ꯐꯥꯅꯕ ꯂꯥꯡ ꯊꯥꯛꯂꯤ꯫ ꯑꯩꯅ ꯀꯩꯗꯧꯅꯨꯡꯗ ꯏꯄꯥꯒꯤ ꯂꯃꯟ ꯁꯤꯡꯗꯨꯅ ꯇꯣꯛꯂꯣꯏ꯫ ꯄꯟꯊꯧꯒꯤ ꯊꯋꯥꯏ ꯃꯤꯔꯦꯜꯃꯛꯅ ꯑꯩꯉꯣꯟꯗ ꯑꯁꯨꯝꯅ ꯍꯥꯏꯒꯗꯕ ꯅꯠꯇꯦ꯫ ꯆꯣꯊꯦ, ꯑꯩꯍꯥꯛꯅ ꯀꯗꯥꯏ ꯐꯥꯎꯕ ꯉꯝꯒꯦ ꯍꯥꯏꯕꯗꯨ ꯌꯦꯡꯉꯨ꯫ ꯁꯥ ꯃꯄꯥꯡꯒꯜ ꯅꯪꯅ ꯉꯝꯂꯕꯁꯨ, ꯐꯠꯇ ꯂꯧꯁꯤꯡꯗꯗꯤ ꯅꯪꯅ ꯑꯩꯉꯣꯟꯗꯒꯤ ꯍꯩꯊꯣꯏꯒꯗꯕ ꯅꯠꯇꯦ꯫ ꯉꯁꯤꯅ ꯉꯁꯤ ꯑꯣꯏꯈ꯭ꯔꯦ꯫ ꯑꯩꯒꯤꯁꯨ ꯃꯇꯥꯡ ꯇꯥꯟꯖꯥ ꯑꯃꯗꯤ ꯂꯥꯛꯈꯤꯒꯅꯤꯗꯅ꯫ ꯉꯁꯤꯒꯤ ꯑꯣꯏꯅꯗꯤ ꯑꯩ ꯍꯜꯋꯥꯏꯔꯕꯅꯤ꯫ ꯑꯃꯥꯏꯕ ꯇꯣꯂꯦꯟ, ꯅꯪꯒꯤ ꯏꯃꯨꯡ ꯇꯨꯝꯅ ꯑꯩꯅ ꯎꯠ ꯑꯣꯜꯍꯟꯒꯅꯤ꯫ ꯃꯤꯑꯣꯏ ꯑꯃꯠꯇ ꯐꯥꯎꯕ ꯆꯥꯗꯥ ꯅꯧꯗꯥ ꯑꯣꯏꯅ ꯑꯩꯅ ꯈꯥꯛꯂꯣꯏꯗꯕꯅꯤ꯫ ꯇꯨꯝꯅ ꯍꯥꯠꯀꯗꯕꯅꯤ꯫" ꯑꯁꯤ ꯍꯥꯏꯔꯒ ꯆꯣꯊꯦ ꯃꯤꯠꯅ ꯀꯨꯞꯄꯗ ꯃꯐꯝ ꯑꯁꯤ ꯊꯥꯗꯣꯛꯂꯝꯂꯒ ꯃꯂꯪ ꯄꯥꯜ ꯑꯗꯨꯗ ꯄꯥꯏꯅ ꯃꯍꯥꯛꯀꯤ ꯂꯣꯏꯅꯕꯤ ꯇꯔꯨꯏꯅ ꯂꯩꯍꯧꯔꯤꯕ ꯆꯤꯡꯃꯥꯏ ꯃꯥꯏꯀꯩ ꯑꯗꯨ ꯇꯝꯅ ꯄꯥꯏꯔꯒ ꯆꯠꯈ꯭ꯔꯦ꯫ ꯇꯔꯨꯏ ꯑꯗꯨꯗꯤ ꯍꯧꯖꯤꯛ ꯐꯥꯎ ꯃꯤꯀꯞ ꯊꯣꯛꯇꯨꯅ ꯑꯗꯨꯃꯛ ꯇꯨꯝꯊꯔꯒ ꯂꯩꯔꯤꯕꯅꯤ꯫ ꯅꯣꯡ ꯅꯤꯅꯤ ꯑꯁꯤ